ꯄꯨꯛꯆꯦꯜꯁꯨ ꯌꯥꯎꯗꯕ, ꯅꯀꯣꯛꯁꯨ ꯌꯥꯎꯗꯕ, ꯁꯤꯕꯨꯛ ꯂꯥꯟꯕ ꯉꯝꯗꯕ ꯅꯣꯏꯅ ꯑꯩꯉꯣꯟꯗ ꯑꯗꯨꯒꯤ ꯒꯠ ꯌꯥꯎꯕ ꯑꯃ ꯃꯊꯧ ꯇꯥꯏ꯫ ꯃꯤꯅ ꯐꯝꯃꯨ ꯐꯝ, ꯆꯣꯡꯉꯨ ꯆꯣꯡ ꯇꯧꯔꯒ ꯖꯤ ꯑꯅ ꯁꯔꯀꯥꯔ ꯑꯃ ꯁꯦꯝꯕꯤꯔꯛꯑꯅꯤ, ꯄꯤꯔꯛꯑꯅꯤꯅ ꯇꯧꯔ ꯁꯣꯝꯅ ꯃꯃꯥ ꯏꯇꯩ ꯏꯅꯥꯎ ꯂꯣꯠꯂꯤꯅꯤ 48 ꯑꯋꯥꯔꯁ꯫ ꯏꯃꯥ ꯂꯩꯕꯥꯛꯀꯤ ꯊꯕꯛ ꯇꯧꯒꯦꯅ ꯊꯣꯛꯂꯛꯄꯗ ꯅꯝꯗꯅ ꯂꯣꯠꯍꯟꯈꯤꯕ ꯃꯤꯅꯦ ꯑꯩ ꯄꯨꯟꯁꯤꯗ, first time in my life꯫ ꯀꯥꯞꯁꯤꯜꯂꯛꯈꯤꯕ, ꯌꯨꯝꯗ ꯑꯩ ꯂꯧꯕ ꯂꯥꯛꯈꯤꯕ, ꯄꯨꯟꯁꯤ ꯀꯥꯎꯔꯣꯏ꯫ Big elephant in the room꯫ ꯁꯣꯝꯗ ꯌꯦꯛꯅꯕ ꯁꯨꯃꯥꯏꯅ ꯀꯤꯟ ꯊꯤꯟꯒꯦꯅ ꯆꯠꯂꯤꯉꯩꯗ ꯃꯩꯇꯩꯗ ꯊꯨꯟꯗ ꯈꯔ ꯀꯥꯎꯁꯜꯂꯛ, ꯂꯨꯈꯝꯗ ꯈꯔ ꯀꯥꯎꯁꯜꯂꯛ꯫ ꯁꯤꯒꯤ ꯗꯣꯀꯨꯃꯦꯟꯁꯦ ꯀꯔꯝ ꯍꯥꯏꯅ ꯀꯨꯀꯤꯒꯤ ꯃꯈꯨꯠꯇ ꯌꯧꯔꯤꯅꯣꯕ? ꯃꯣꯏ ꯀꯨꯀꯤ ꯍꯧꯖꯤꯛ ꯀꯥꯡꯕꯨꯗꯨꯗ꯫ ꯑꯩꯅ, "This is the direction we should be forcing them." ꯃꯀꯣꯛꯁꯦ ꯌꯥꯎꯗ꯭ꯔꯤꯕ ꯁꯤ꯫ ꯑꯗꯨꯅ ꯃꯅꯤꯄꯨꯔꯁꯦ ꯀꯔꯤ ꯑꯣꯏꯔꯤꯒꯦ, ꯀꯃꯥꯏꯅ ꯇꯧꯔꯤꯒꯦꯁꯦ ꯐꯤꯜ ꯇꯧꯔꯀꯥꯟꯗꯅꯦ, ꯇꯧꯁꯟꯅꯕ ꯌꯥꯔꯣꯏ, ꯑꯗꯨꯝ ꯁꯥꯎꯔꯛꯀꯅꯤ, ꯆꯥꯛꯄ ꯌꯥꯎꯔꯛꯀꯅꯤ, ꯀꯤꯕ ꯈꯪꯉꯛꯑꯣꯏꯕ꯫ ꯍꯦꯛ ꯐꯤꯂꯤꯡꯒꯤ ꯂꯦꯚꯦꯜꯗ ꯆꯪꯈꯤꯗ, ꯀꯣꯛꯇ ꯈꯪꯕꯗꯨꯗꯤ ꯀꯩꯁꯨ ꯑꯣꯏꯔꯝꯗꯕ ꯌꯥꯏ꯫ ꯑꯩ ꯈꯨꯗꯝ ꯑꯃꯅꯤ ꯄꯤꯖꯒꯦꯀꯣ꯫ ꯃꯌꯥꯝ ꯁꯥꯎꯋꯦ ꯁꯥꯎꯋꯦ ꯍꯥꯏꯁꯦ꯫ ꯍꯦꯟꯅ ꯎꯔꯛꯑꯕ, ꯈꯪꯉꯛꯑꯕ, ꯑꯗꯨꯒ ꯐꯤꯜ ꯇꯧꯔꯀꯥꯟꯗ ꯇꯧꯔꯤꯁꯦ ꯀꯩꯅꯣ ꯀꯥꯟꯗꯗꯤ ꯁꯥꯟꯇꯤ ꯂꯩꯅ ꯂꯩꯕ ꯉꯝꯃꯣꯏ꯫ ꯌꯨꯝꯗ ꯍꯜꯂꯒ ꯁꯨꯝ ꯅꯣꯡꯈꯥꯛ ꯂꯣꯡꯉꯒ ꯑꯗꯨꯝ ꯈꯟꯅꯤ, ꯋꯥ ꯑꯃ ꯉꯥꯡꯉ ꯁꯨꯝ ꯌꯥꯎꯔꯛꯀꯅꯤ꯫ ꯑꯗꯨꯒ ꯉꯥꯏꯍꯥꯛ ꯉꯥꯏꯍꯥꯛꯀꯤ ꯁꯨꯝ ꯈꯪꯕ ꯍꯥꯏꯕ, ꯃꯅꯤꯄꯨꯔꯁꯦ ꯍꯧꯖꯤꯛ ꯑꯩꯈꯣꯏ ꯆꯪꯕ ꯌꯥꯗ꯭ꯔꯦ, ꯀꯪꯂꯥꯇꯣꯝꯕꯤ ꯆꯪꯕ ꯌꯥꯗ꯭ꯔꯦ, ꯀꯥꯡꯈꯣꯡ ꯆꯥꯏꯁꯦ ꯈꯪꯕꯅꯤ꯫ ꯐꯤꯂꯤꯡ ꯄꯣꯛꯀꯦꯗꯤ, ꯐꯥꯎꯒꯦꯗꯤꯅꯦ, ꯑꯃꯨꯛꯇ ꯆꯠꯂ ꯌꯦꯡꯉꯨꯁꯣꯕ꯫ ꯔꯤꯂꯤꯐ ꯀꯦꯝꯞꯇ, ꯇꯥꯃꯣ ꯂꯣꯀꯦꯟꯗꯁꯨ ꯔꯤꯀ꯭ꯋꯦꯁ ꯇꯧꯖꯒꯦ, ꯕꯁ ꯑꯅꯤ ꯋꯥꯏꯔꯒ ꯔꯤꯂꯤꯐ ꯀꯦꯝꯞ ꯑꯃꯇ ꯑꯃꯨꯛꯇ ꯆꯠꯄꯤꯔꯣꯁꯣꯕ, ꯃꯌꯥꯝꯁꯦ ꯄꯨꯔꯒ꯫ ꯀꯣꯏꯕ ꯅꯠꯇꯕ, ꯐꯝꯃꯒ ꯌꯦꯡꯉꯣ꯫ ꯁꯨꯝ ꯆꯠꯂꯛꯄꯗ ꯃꯆꯥꯗꯨꯒꯤ ꯕꯤꯁꯀꯤꯠ ꯄꯤꯕꯒꯤ ꯁꯨꯝ ꯋꯥꯔꯤ ꯁꯥꯔꯝꯕꯗꯒꯤ, "ꯑꯣꯖꯥ" ꯍꯥꯏꯔꯒ, ꯕꯤꯁꯀꯤꯠ ꯂꯩꯕ ꯉꯝꯗꯗꯅꯅꯦ, ꯏꯆꯥꯅꯅꯦ, ꯍꯥꯏꯔꯒ ꯃꯊꯛ ꯈꯔ ꯈꯔ ꯅꯤꯛꯂꯛꯄ ꯃꯇꯝꯗ ꯑꯩ ꯈꯪꯕꯒ ꯅꯠꯇꯦꯕ ꯑꯗꯨꯗ꯫ ꯃꯤꯒꯤ ꯀꯣꯂꯦꯖꯀꯤꯗꯨꯗ ꯁꯩꯗꯥꯡꯉꯒ ꯔꯤꯂꯤꯐ ꯀꯦꯝꯞꯇ ꯂꯩꯔꯒ ꯇꯣꯏꯂꯦꯠꯀꯤ ꯃꯅꯝ ꯋꯥ ꯋꯥ ꯅꯝꯕ ꯃꯔꯛꯇꯨꯗ ꯃꯣꯝꯄꯥꯛ ꯊꯥꯔꯒ ꯄ꯭ꯂꯥꯁꯇꯤꯛꯅ ꯈꯥꯔꯒꯅꯦꯕ ꯅꯣꯏꯅ ꯇꯨꯝꯍꯧꯔꯤꯕ ꯃꯌꯥꯝ꯫ ꯑꯗꯨꯅꯦꯕ ꯑꯩꯈꯣꯏ ꯍꯧꯖꯤꯛ ꯏꯔꯩ ꯏꯆꯥꯁꯤꯡꯅ ꯑꯩꯈꯣꯏꯅ ꯋꯥ ꯉꯥꯡꯕꯗꯗꯤ ꯀꯣꯛꯇꯗꯤ ꯔꯤꯂꯤꯐ ꯀꯦꯝꯞꯇ ꯂꯩꯔꯤꯕ ꯁꯩꯗꯥꯡꯕ ꯂꯥꯟꯖꯦꯟꯅꯔꯛꯄ ꯋꯥꯍꯩꯒꯤ ꯋꯥꯅꯤ꯫ ꯃꯤꯗꯨꯅ ꯂꯩꯔꯤꯕ ꯂꯥꯏꯐꯇꯣ, ꯄꯨꯟꯁꯤꯔꯣꯜꯗꯣ ꯍꯦꯛ ꯐꯥꯎꯕ ꯃꯇꯝꯗꯗꯤ ꯑꯩꯈꯣꯏꯗꯁꯨ ꯂꯩꯐꯝ ꯆꯥꯐꯝ ꯈꯪꯉꯣꯏꯕ꯫ ꯁꯤꯅꯤ ꯐꯤꯂꯤꯡ ꯍꯥꯏꯁꯦ꯫ ꯐꯤꯂꯤꯡꯁꯤ ꯐꯥꯎꯕꯁꯦ ꯑꯩꯈꯣꯏꯁꯤ ꯁꯤꯊꯔꯦꯕ꯫ ꯅꯣꯡꯃ ꯁꯥꯙꯥꯔꯟꯁꯤ ꯃꯤꯇꯤꯡ ꯂꯥꯛꯑꯦꯁꯦ, ꯃꯌꯥꯝ ꯆꯠꯅꯈ꯭ꯔꯅꯤ, ꯆꯥꯛ ꯊꯣꯡꯕ, ꯁꯣꯔꯥꯠꯀꯤ ꯀꯅꯥꯒꯤꯅꯣ ꯂꯨꯍꯣꯡꯕ ꯑꯃꯨꯛꯇ ꯍꯪꯉꯨꯈꯤꯒꯦ, ꯑꯗꯨ ꯍꯪꯉꯨꯈꯤꯒꯦ, ꯑꯉꯥꯡ ꯑꯗꯨ ꯆꯠꯇꯣꯔꯤ ꯑꯅꯥꯕꯒꯤ, ꯁꯤꯗ ꯑꯗꯨꯝ ꯂꯩꯗꯣꯏꯅꯦ ꯑꯩꯈꯣꯏ꯫ ꯑꯗꯨ ꯆꯍꯤ 2.5ꯃꯨꯛꯁꯤꯗ ꯃꯣꯝꯄꯥꯛ ꯑꯃꯒ ꯐꯤ ꯑꯃꯒ ꯇꯧꯔꯒ ꯂꯩꯔꯤꯕ ꯃꯑꯣꯡ, ꯃꯣꯏꯒꯤ ꯂꯥꯏꯐꯁꯦ ꯀꯗꯥꯏꯗꯅꯣ? ꯃꯌꯨꯝ ꯂꯩꯖꯔꯝꯃꯤꯅꯤ, ꯂꯥꯏꯔꯒꯦ ꯂꯥꯏꯔꯔꯣꯏ ꯇꯧ, ꯌꯨꯝ ꯑꯃ ꯂꯩꯔꯝꯃꯤꯅꯤ, ꯐꯃꯨꯡ ꯑꯃ ꯂꯩꯔꯝꯃꯤꯅꯤ, ꯆꯥꯛꯈꯨꯝ ꯂꯩꯖꯔꯝꯃꯤꯅꯤ꯫ ꯑꯗꯒꯤ ꯁꯦꯟꯗꯥꯟ ꯂꯝꯕꯤꯁꯨ, ꯂꯧꯕꯨꯛ ꯆꯧꯁꯨ ꯀꯥ ꯀꯨꯝꯕꯁꯨ ꯌꯥꯗꯒꯨꯝ, ꯊꯕꯛ ꯇꯧꯗꯒ, ꯑꯗꯨꯅ ꯅꯤꯔ ꯆꯥꯕ ꯒꯥꯏꯁꯦ, ꯁ꯭ꯇ꯭ꯔꯤꯠꯇ ꯂꯥꯛꯄꯒꯤ ꯂꯥꯏꯐꯁꯦ ꯑꯩꯈꯣꯏꯅ ꯀꯩꯁꯨ ꯐꯥꯎꯔꯣꯏ꯫ ꯑꯃꯨꯛꯇ ꯌꯦꯡꯕꯤꯔꯣ ꯃꯌꯥꯝꯁꯤ, ꯂꯩꯕ ꯏꯃꯥ ꯏꯕꯦꯟꯁꯤꯡꯁꯦ꯫ ꯉꯁꯤ ꯈꯛꯇ ꯁꯒꯣꯜꯕꯟꯗ ꯇ꯭ꯔꯥꯏ ꯇꯧꯕꯅꯤꯅ ꯀꯦꯟꯗꯜ ꯂꯩ ꯄꯤꯔꯝꯒꯦꯕ꯫ ꯄꯦꯀꯦꯠ ꯑꯅꯤ ꯑꯍꯨꯝ ꯈꯛꯇꯪ ꯇꯧꯔꯒ ꯍꯧꯖꯤꯛ ꯉꯥꯛꯇ ꯂꯦꯞꯄꯣꯛꯇ ꯌꯣꯜꯂꯣꯕ, ꯂꯝꯕꯤꯗ ꯂꯦꯞꯄꯒ ꯀꯩ ꯐꯥꯎꯒꯦ ꯌꯦꯡꯕꯤꯌꯣ꯫ ꯄꯦꯀꯦꯠ ꯑꯅꯤꯈꯛ ꯄꯥꯏꯔꯒ ꯍꯧꯖꯤꯛ ꯈ꯭ꯋꯥꯏꯔꯝꯕꯟ ꯀꯩꯊꯦꯜꯗ ꯑꯃꯨꯛꯇ ꯀꯣꯏꯆꯠ ꯆꯠꯂ ꯑꯃꯨꯛꯇ ꯌꯣꯜꯂꯣ, ꯂꯩꯁꯥꯕꯤ ꯃꯆꯥ ꯈꯪꯗꯦ, ꯏꯃꯥ ꯏꯕꯦꯟꯁꯤꯡꯁꯦ꯫ ꯃꯤꯅ ꯂꯩꯔꯤꯕ ꯄꯨꯟꯁꯤꯗꯣ ꯈꯪꯒꯦꯗꯤ ꯀꯔꯤꯅꯣ ꯍꯥꯏꯁꯦ? ꯑꯗꯨꯅ ꯑꯋꯥꯕ ꯇꯥꯔꯕ ꯃꯤꯁꯤꯡ ꯈꯪꯒꯦꯗꯤ ꯏꯆꯝ ꯆꯝꯅ ꯍꯥꯏꯁꯤꯅꯤ, ꯀꯦꯟꯗꯜ ꯄꯦꯀꯦꯠ ꯑꯅꯤ ꯂꯩꯕꯤꯌꯨ, ꯑꯗꯨꯒ ꯊꯣꯡꯒꯥꯟꯗ ꯐꯤ ꯑꯃ ꯑꯅꯥꯟꯕ ꯁꯦꯠꯇꯨ ꯑꯃꯗ ꯂꯩꯔꯒ ꯗꯦꯁꯄꯦꯔꯦꯠ ꯑꯃꯨꯛꯇ ꯌꯣꯜꯂꯨꯅꯦ, ꯀꯩ ꯈꯜꯂꯛꯀꯦ ꯌꯦꯡꯉꯨꯗꯣꯏꯅꯤ꯫ ꯑꯗꯨꯒꯤ ꯏꯀꯥꯏꯕ ꯀꯔꯤ ꯀꯔꯥ ꯃꯌꯥꯝꯗꯣ ꯂꯣꯏ ꯊꯥꯗꯣꯛꯑꯒꯅꯦꯕ ꯇꯧꯅꯔꯛꯏꯁꯦ꯫ ꯑꯩꯈꯣꯏꯅ ꯆꯤꯟꯗ ꯉꯥꯡꯉꯤꯕ IDP, IDPꯅ ꯆꯤꯟꯗ ꯌꯥꯝ ꯌꯥꯡ ꯌꯥꯡ ꯉꯥꯡꯉꯤꯁꯦ꯫ ꯑꯗꯨꯃꯥꯏꯅ ꯇꯧꯅ ꯃꯅꯤꯄꯨꯔ ꯀꯥꯏꯔꯦ, ꯀꯥꯏꯔꯦ ꯍꯥꯏꯁꯦ ꯑꯩꯈꯣꯏ ꯍꯧꯖꯤꯛ ꯍꯪꯒꯗꯕ ꯋꯥꯍꯪꯁꯨ ꯍꯪꯗꯦ꯫ ꯉꯥꯏꯍꯥꯛꯀꯤ ꯏꯃꯣꯁꯟꯗ ꯀꯨꯀꯤ ꯈꯔ ꯆꯩ, ꯑꯃ ꯈꯔ ꯇꯧ ꯂꯩ꯫ ꯍꯦꯛ ꯍꯧꯕꯗꯒꯤ ꯑꯩꯅ ꯚꯣꯠ ꯂꯦꯞꯇ꯭ꯔꯤꯉꯩꯗꯒꯤ ꯋꯥ ꯉꯥꯡꯕ ꯍꯧꯖꯔꯛꯇ ꯑꯩ ꯀꯨꯀꯤꯒꯤ ꯑꯒꯦꯟꯁꯇ ꯅꯠꯇꯦꯅ ꯑꯩ ꯍꯥꯏꯕꯅꯤ꯫ ꯂꯩꯕꯅꯤ ꯍꯧꯖꯤꯛꯁꯨ ꯚꯤꯗꯤꯑꯣ꯫ ꯑꯩꯅ ꯌꯥꯅꯤꯡꯗ꯭ꯔꯤꯗꯤ ꯀꯨꯀꯤꯒꯤ ꯀꯥꯡꯕꯨ, ꯑꯦꯂꯤꯠ ꯀꯥꯡꯕꯨ ꯑꯃꯅ ꯂꯨꯆꯤꯡꯉꯒ ꯇꯧꯔꯛꯏꯕ ꯃꯈꯣꯏꯒꯤ ꯇꯣꯈꯥꯏ ꯇꯥꯅꯤꯡꯕꯒꯤ ꯀꯝꯃ꯭ꯌꯨꯅꯦꯜ ꯄꯣꯂꯤꯇꯤꯛꯁꯇꯨꯒꯤ ꯃꯥꯌꯣꯛꯇꯅꯤ꯫ ꯀꯨꯀꯤ ꯀꯧꯕ ꯐꯨꯔꯨꯞꯀꯤ ꯑꯒꯦꯟꯁꯇ ꯅꯠꯇꯦ ꯁꯦ ꯑꯩ ꯍꯧꯕꯗꯩ ꯍꯥꯏꯕ ꯑꯩꯗꯤ꯫ ꯏꯪꯂꯤꯁꯇ ꯏꯕ ꯃꯇꯝꯗꯁꯨ ꯑꯣꯜꯋꯦꯁ ꯀ꯭ꯋꯥꯂꯤꯐꯥꯏ ꯇꯧꯋꯦꯕ ꯑꯩꯅ, ꯁꯝ ꯀꯨꯀꯤ, ꯀꯨꯀꯤ ꯈꯔꯅ ꯍꯥꯏꯅ꯫ ꯚꯤꯁꯔꯦꯜ ꯑꯦꯅꯤꯃꯤ ꯅꯠꯇꯦꯕ ꯑꯩꯒꯤ, ꯅꯨꯡꯗ ꯑꯩꯒ ꯌꯦꯛꯅꯕ ꯃꯤ ꯅꯠꯇꯦꯕ ꯐꯨꯔꯨꯞꯇꯣ꯫ ꯃꯣꯏꯒꯤ ꯄꯣꯂꯤꯇꯤꯛꯁꯇꯨꯅꯦꯕ ꯑꯩꯅ ꯌꯥꯅꯤꯡꯗ꯭ꯔꯤꯗꯤ꯫ ꯃꯣꯏꯒꯤ ꯑꯦꯂꯤꯠ ꯈꯔꯅ ꯂꯤꯗ ꯇꯧꯔꯤꯕ ꯄꯣꯂꯤꯇꯤꯛꯁꯇꯨꯅꯦꯕ ꯑꯩꯈꯣꯏꯅ ꯌꯦꯛꯂꯦ꯫ ꯆꯞ ꯃꯥꯟꯅꯩ, ꯁꯤꯁꯨ ꯂꯥꯏꯔꯤꯛ ꯂꯥꯏꯁꯨ ꯈꯤꯇꯪ ꯇꯝꯖꯔꯨꯕꯒꯤ ꯈꯪꯉꯛꯄꯩ ꯋꯥꯅꯤ꯫ ꯁꯤꯒꯤ ꯗꯤꯁꯇꯤꯡꯁꯟꯁꯦ ꯑꯩꯈꯣꯏ ꯈꯪꯍꯧꯗ꯭ꯔꯦꯕ꯫ ꯃꯤꯅ ꯂꯪꯁꯤꯜꯂꯒ ꯇ꯭ꯔꯦꯞꯇ ꯇꯞ ꯇꯥꯏ ꯈꯟꯅꯍꯟꯅꯕ ꯇꯧꯗ, ꯀꯨꯀꯤ ꯇꯨꯝꯅꯕ ꯍꯥꯠꯀꯗꯕꯅꯤ, ꯀꯨꯀꯤ, ꯀꯨꯀꯤ, ꯀꯨꯀꯤ ꯇꯧꯔꯀꯥꯟꯗ ꯚꯨꯠ ꯁꯥꯟꯅꯔꯛꯏꯕ ꯀꯥꯡꯕꯨ ꯑꯃ ꯉꯁꯤ ꯐꯥꯎꯕ ꯎꯕ ꯉꯝꯗꯅ ꯂꯩꯔꯤꯕꯅꯦꯕ ꯑꯩꯈꯣꯏ꯫ ꯉꯔꯥꯡ ꯅꯍꯥꯟ ꯌꯥꯝ ꯍꯪꯅꯩ, ꯈꯨꯗꯝ ꯑꯃ ꯑꯣꯏꯅ, ꯁꯤꯐꯥꯏ ꯂꯩꯅ ꯂꯩꯅ ꯀꯃꯥꯏꯅ ꯕꯣꯝ ꯀꯥꯞꯄꯛꯏꯅꯣ ꯍꯪꯉꯤꯌꯦ꯫ ꯌꯥꯝꯅ ꯅꯣꯛꯅꯤꯡꯉꯤꯗꯤ, ꯍꯦꯛ ꯍꯧꯕꯗꯒꯤ ꯑꯩꯈꯣꯏꯅ ꯍꯪꯒꯗꯧꯕ ꯄꯣꯠ ꯑꯃ ꯍꯪꯍꯧꯗꯕꯗꯨꯒꯤ ꯁꯔꯨꯛꯅꯦꯕ ꯉꯁꯤ ꯈꯛꯇꯪ ꯍꯪꯉꯝꯃꯤꯁꯦ, ꯑꯥꯏꯁꯣꯂꯦꯇꯦꯠ ꯑꯣꯏꯅ ꯍꯪꯉꯦꯕ꯫ ꯑꯩꯈꯣꯏꯅ ꯍꯪꯒꯗꯕ ꯀꯣꯏꯁꯟ ꯉꯁꯤ ꯐꯥꯎꯕ ꯍꯪꯗ꯭ꯔꯤꯕ ꯀꯩꯅꯣꯗ, ꯑꯩꯅ ꯉꯔꯥꯡ ꯅꯍꯥꯟꯁꯨ ꯉꯥꯡꯕ, ꯏꯪꯂꯤꯁ ꯉꯥꯡꯉꯦ ꯍꯥꯏꯔꯛꯀꯅꯤ, ꯁꯨꯝ ꯁꯨꯝ ꯄꯥ ꯂꯩꯔꯕꯅꯤꯅ ꯏꯪꯂꯤꯁꯇꯨꯅ ꯁꯨꯝ ꯍꯩꯅꯈꯤꯕꯒꯤ, ꯇꯝꯃꯛꯏꯕ ꯂꯥꯏꯔꯤꯛꯇꯒꯤ ꯑꯗꯨꯗꯩ ꯁꯨꯝ ꯈꯟꯈꯤꯕꯒꯤ ꯇꯧꯕ ꯋꯥꯅꯤ꯫ ꯍꯧꯖꯤꯛꯇꯤ ꯃꯩꯇꯩꯂꯣꯟꯗ ꯍꯟꯅ ꯍꯣꯠꯅꯕꯗ ꯑꯩ ꯊꯥꯏꯅꯉꯩ ꯍꯤꯟꯗꯤ ꯐꯤꯂꯝꯒꯤ ꯗꯥꯏꯂꯣꯛꯀ ꯆꯞ ꯃꯥꯟꯅꯔꯝꯅꯤ꯫ ꯍꯤꯟꯗꯤ ꯐꯤꯂꯝꯗ ꯍꯥꯏꯌꯦꯕ, ꯑꯩꯈꯣꯏ ꯅꯍꯥꯟꯈꯩ ꯐꯥꯒꯤ ꯇꯧꯅ ꯍꯥꯏꯅꯩꯌꯦꯕꯀꯣ, ꯍꯦꯔꯣꯁꯤꯅ ꯍꯦꯔꯣꯏꯟꯗ ꯅꯨꯡꯁꯤ ꯍꯥꯏꯕꯁꯦ ꯀꯃꯥꯏꯅ ꯍꯥꯏꯔꯒꯅ, "I love you, मैं तुमसे मोहब्बत करता हूँ" ꯍꯥꯏꯅ ꯍꯤꯟꯗꯤꯗ ꯑꯃꯨꯛ ꯍꯟꯕꯅꯦꯕꯀꯣ꯫ ꯑꯗꯨꯏ ꯇꯥꯏꯞꯇ ꯁ꯭ꯄꯤꯆ ꯄꯤꯕ ꯈꯨꯗꯤꯡꯒꯤ ꯀꯣꯛꯇ ꯏꯪꯂꯤꯁꯇ ꯊꯣꯛꯂꯛꯁꯦ ꯍꯧꯖꯤꯛ ꯃꯩꯇꯩꯂꯣꯟꯗ ꯍꯟꯅꯕ ꯁꯨꯝ ꯍꯣꯠꯅ ꯂꯩꯔꯦꯕ ꯑꯩꯁꯨ ꯑꯃꯨꯛ꯫ ꯏꯪꯂꯤꯁꯇ ꯍꯥꯏꯕ ꯑꯃ ꯂꯩꯕꯅꯤ, ꯁꯦ ꯁꯒꯣꯜꯕꯟꯕꯨꯗꯤ ꯀꯩꯅꯣꯅꯤ, ꯂꯥꯏꯔꯤꯛ ꯂꯥꯏꯁꯨ ꯍꯩꯕ ꯉꯥꯛꯅꯤ, ꯃꯌꯥꯝ ꯈꯪꯕꯤꯔꯝꯒꯅꯤ, ꯏꯪꯂꯤꯁꯇ "elephant in the room" ꯍꯥꯏꯗꯣ꯫ You need to call out the elephant in the room. You are not talking about the elephant in the room ꯍꯥꯏꯅ꯫ ꯀꯥ ꯃꯅꯨꯡꯗ ꯁꯥꯃꯨ ꯑꯃ ꯂꯩꯕꯗꯨꯗꯤ ꯁꯨꯡꯎ ꯎꯗꯕꯗ ꯆꯤꯜꯂꯛꯏꯁꯦ ꯀꯩꯒꯤꯅꯣ? ꯅꯪꯅ ꯆꯧꯀꯤ ꯄꯩꯅ ꯊꯥꯖꯟ ꯇꯧꯏꯅꯤ, ꯁꯣꯐꯥꯗꯣ ꯁꯤꯟꯗꯣꯛꯈꯣ, ꯑꯗꯨ ꯇꯧ, ꯁꯨꯝ ꯄꯉꯥꯡ ꯉꯥꯡꯅꯕ꯫ ꯀꯨꯁꯟꯗꯨ ꯈꯔ ꯊꯥꯃꯟꯈ꯭ꯔꯦ, ꯆꯤꯟꯃꯟꯈ꯭ꯔꯦ, ꯑꯗꯨ ꯂꯧꯊꯣꯛ ꯈꯔ ꯄꯥ ꯊꯥꯏꯅ꯫ ꯆꯤꯜꯂꯛꯏꯁꯦ ꯀꯅꯥꯅ ꯆꯤꯜꯂꯛꯏꯅꯣꯗ ꯀꯥ ꯃꯅꯨꯡꯗ ꯁꯥꯃꯨ ꯑꯆꯧꯕ ꯑꯃꯗꯨꯗꯤ ꯁꯨꯡꯎ ꯎꯗꯕ꯫ ꯑꯗꯨ ꯏꯪꯂꯤꯁꯇ ꯑꯗꯨꯃꯥꯏꯅ ꯍꯥꯏꯅꯩꯌꯦꯕ, "You are not calling out the elephant in the room" ꯍꯥꯏꯅ꯫ ꯁꯥꯃꯨꯁꯤꯅꯦꯕ ꯚꯨꯠ ꯁꯥꯟꯅꯔꯤꯁꯦ꯫ ꯀꯔꯤꯅꯣ ꯍꯥꯏꯗꯤ ꯑꯩ ꯍꯪꯖꯔꯛꯀꯦꯕ, ꯃꯌꯥꯝ ꯁꯤ ꯑꯃꯨꯛꯇ ꯍꯪꯕꯤꯌꯣꯕꯀꯣ꯫ ꯑꯩ ꯉꯁꯤꯐꯥꯎ ꯃꯨꯛꯇꯅꯁꯨ ꯍꯥꯏꯖꯒꯦ, ꯏꯒꯣ ꯅꯠꯇꯦ꯫ ꯑꯩꯅ ꯔꯥꯖꯗꯤꯞ ꯁꯔꯗꯦꯁꯥꯏꯅ ꯅꯣꯡꯃ ꯃꯥꯒꯤ ꯇꯦꯂꯤꯚꯤꯖꯟꯒꯤꯗ, ꯑꯩꯅ ꯚꯣꯠ ꯂꯦꯞꯇ꯭ꯔꯤꯉꯩ ꯃꯃꯥꯡꯅꯤ, ꯒꯚꯔꯟꯃꯦꯟ ꯑꯣꯐ ꯏꯟꯗꯤꯌꯥ ꯌꯥꯎꯔꯦ, ꯌꯥꯎꯔꯦꯁꯦ ꯑꯩꯅ ꯄꯟꯖꯥꯕꯀꯤ ꯁꯦꯞꯇꯦꯝꯕꯔꯒꯤ ꯁ꯭ꯄꯤꯆ ꯄꯤꯕꯗꯩꯅꯦꯕ꯫ ꯑꯗꯨ ꯑꯩ ꯉꯁꯤꯗꯤ ꯑꯗꯨꯝ ꯐꯣꯡꯅ ꯍꯥꯏꯗꯣꯛꯆꯒꯦꯕ꯫ ꯑꯗꯨ ꯍꯥꯏꯔꯛꯏꯗꯣ ꯃꯗꯨꯒꯤ ꯃꯃꯥꯡꯗ ꯍꯣꯝ ꯃꯤꯅꯤꯁꯇ꯭ꯔꯤꯒꯤ ꯇꯣꯞ ꯑꯣꯐꯤꯁꯤꯌꯦꯜ ꯑꯍꯨꯝ ꯃꯔꯤ ꯈꯪꯅ ꯀꯧꯔꯛꯑꯒ ꯑꯩꯁꯦ ꯍꯣꯇꯦꯜꯗ ꯋꯥꯔꯤ ꯁꯥꯏꯌꯦꯕ, ꯐꯥꯏꯚ ꯁ꯭ꯇꯥꯔ ꯍꯣꯇꯦꯜ ꯑꯃꯗ ꯗꯦꯜꯂꯤꯗ꯫ ꯑꯗꯒꯤ ꯑꯩꯒꯤ ꯄꯨꯛꯅꯤꯡꯗ ꯐꯥꯎꯔꯛꯈꯤꯕꯅꯦꯕ, ꯇꯧꯔꯤꯕ ꯂꯤꯂꯥꯁꯦ ꯃꯣꯏ ꯌꯥꯎꯔꯦꯁꯦ ꯑꯩ ꯈꯪꯉꯦꯕ꯫ ꯁꯤꯡꯉꯝꯅꯤ ꯀꯥꯏꯅ ꯇꯧꯔꯤꯗꯣ꯫ ꯑꯩꯈꯣꯏꯁꯨ ꯐꯔꯁꯨ ꯐꯠꯇ꯭ꯔꯁꯨ, ꯅꯥꯇꯣꯟ ꯑꯃꯁꯨ ꯃꯤꯠ ꯈꯨꯔꯁꯨ ꯄꯪꯕ ꯃꯤꯗꯤ ꯅꯠꯇꯦꯅ, ꯌꯨꯅꯤꯚꯔꯁꯤꯇꯤ ꯑꯣꯖꯥ ꯑꯣꯏꯔꯛꯏꯅꯤ꯫ ꯉꯥꯡꯕꯗꯨꯗ ꯈꯪꯉꯦꯕ ꯑꯗꯨꯝ꯫ ꯑꯗꯒꯤ ꯊꯣꯛꯂꯛꯀꯦꯗ ꯑꯩꯅ ꯆꯥꯟꯗꯤꯒꯔꯒꯤ ꯁꯦꯞꯇꯦꯝꯕꯔꯒꯤ ꯁ꯭ꯄꯤꯆꯇꯣ ꯚꯥꯏꯔꯦꯜ ꯆꯠꯈꯤꯕꯅꯦ꯫ ꯑꯗ ꯑꯩꯅ ꯋꯥꯍꯩ ꯑꯅꯤꯈꯛ ꯍꯥꯏꯈꯤꯕꯅꯦꯕ, "Manipur is not Kashmir" ꯇꯧꯔꯛꯀꯅꯨ ꯍꯥꯏꯁꯦ꯫ ꯃꯅꯨꯡꯗꯗꯤ ꯑꯩꯅ ꯍꯥꯏꯔꯝꯕꯗꯤ ꯑꯩꯈꯣꯏ ꯅꯨꯄꯤꯁꯤꯡꯁꯦ ꯏꯃꯣꯁꯅꯦꯜ ꯌꯥꯝ ꯑꯣꯏꯕꯅꯤ꯫ ꯅꯨꯄꯤ ꯂꯥꯟ ꯊꯣꯛꯈꯤ ꯀꯥꯏꯗꯣ ꯁꯤ ꯀꯩꯅꯣꯅꯤ, ꯕꯪ ꯂꯥꯎ ꯊꯣꯛꯂꯛꯄ ꯃꯇꯝꯗ ꯅꯣꯏꯅ ꯅꯣꯡꯃꯩ ꯀꯥꯞꯄꯛꯀꯅꯤ, ꯃꯤ 50 ꯑꯃ, 100 ꯑꯃ ꯍꯦꯛ ꯁꯤꯕ ꯃꯇꯝꯗꯅꯦ, ꯏꯟꯗꯤꯌꯥ ꯀꯧꯕ ꯂꯩꯄꯥꯛꯁꯤꯗ ꯕ꯭ꯂꯣꯠ ꯑꯃ ꯊꯣꯛꯀꯅꯤ, ꯑꯗꯨꯒ ꯍꯤꯁꯇ꯭ꯔꯤꯗꯁꯨ ꯑꯃꯨꯛ ꯂꯩꯍꯧꯒꯅꯤ꯫ ꯅꯣꯔꯃꯦꯜ ꯑꯣꯏꯔꯣꯏ꯫ ꯀꯁꯃꯤꯔ ꯅꯠꯇꯦ, ꯑꯩꯈꯣꯏ ꯅꯨꯄꯤꯁꯤꯡꯁꯤꯗꯤ, ꯏꯃꯥꯁꯤꯡ ꯌꯥꯝ ꯁꯥꯊꯤꯕꯅꯤ꯫ ꯐꯣꯔ ꯑꯦꯛꯖꯥꯝꯄꯜ, ꯏꯃꯣꯁꯟꯒꯤ ꯍꯥꯏꯇꯟ ꯑꯣꯏꯔꯛꯄ ꯃꯔꯝꯗꯅꯦ, ꯃꯤ 100, 200 ꯑꯗꯨꯝ ꯀꯥꯞꯄ ꯁꯨꯝ ꯁꯤꯒꯅꯤ꯫ ꯑꯗꯨꯒꯤ ꯕꯔꯗꯟ ꯏꯟꯗꯤꯌꯥꯗ ꯊꯣꯛꯀꯗꯕ ꯀ꯭ꯔꯥꯏꯁꯤꯁꯇꯨ ꯈꯜꯂꯨ ꯍꯥꯏꯕꯅꯦ ꯑꯩꯅ꯫ ꯐꯣꯡꯅ ꯍꯥꯏꯕ ꯀꯥꯟꯗꯅ ꯑꯩꯅ ꯁ꯭ꯄꯤꯆꯇꯨꯗ "Manipur is not Kashmir" ꯍꯥꯏꯗ ꯀꯩꯅꯣ ꯆꯞ ꯊꯥꯖꯤꯜꯂꯛꯏꯁꯤꯅ ꯍꯧꯖꯤꯛꯁꯨ꯫ ꯑꯩꯅ ꯉꯥꯡꯈ꯭ꯔ ꯃꯇꯨꯡꯗꯅꯤ ꯃꯇꯝꯗꯨꯗ ꯀꯥꯁꯃꯤꯔ ꯊꯨꯒꯥꯏꯕꯗ ꯆꯦꯟꯅꯕ ꯑꯆꯧ ꯑꯆꯧꯕ ꯑꯣꯐꯤꯁꯤꯌꯦꯜ ꯉꯁꯤ ꯃꯅꯤꯄꯨꯔ ꯄꯥꯏꯔꯒ ꯇꯧ, ꯃꯌꯥꯝ ꯈꯪꯕꯤꯔꯝ ꯅꯠꯇ꯭ꯔꯣ? ꯊꯥꯖꯔꯛꯏꯕꯁꯤꯡ ꯀꯅꯥ ꯀꯔꯤ ꯑꯣꯏꯔꯝꯒꯦ ꯁꯤ ꯀꯥꯁꯃꯤꯔ ꯀꯥꯏ ꯀꯥꯟꯗ? ꯍꯧꯖꯤꯛ ꯍꯧꯖꯤꯛ ꯃꯅꯤꯄꯨꯔꯗ ꯁꯥꯁꯟ ꯇꯧꯔꯤꯁꯦ ꯀꯅꯥ ꯀꯅꯥꯅꯣ ꯑꯝꯇ ꯌꯦꯡꯕꯤꯌꯨ꯫ ꯑꯃꯁꯨ ꯑꯩꯅ ꯑꯗꯨ ꯍꯥꯏꯕꯅꯤ, "Government of India is complicit in this crisis" ꯍꯥꯏꯅ ꯑꯩꯅ ꯑꯗꯨ ꯍꯥꯏꯕꯅꯤ꯫ ꯒꯚꯔꯟꯃꯦꯟꯠ ꯑꯣꯐ ꯏꯟꯗꯤꯌꯥ ꯌꯥꯎꯔꯦ ꯍꯥꯏꯕꯅꯦ꯫ ꯁꯤꯗꯩꯁꯤꯗ ꯀꯨꯀꯤ ꯃꯩꯇꯩ, ꯀꯨꯀꯤ ꯃꯩꯇꯩ ꯍꯥꯏꯅ ꯒꯚꯔꯟꯃꯦꯟꯠ ꯑꯣꯐ ꯏꯟꯗꯤꯌꯥ ꯌꯥꯎꯏ, ꯅꯣꯏ ꯌꯥꯎꯏ, ꯅꯣꯏꯅ ꯁꯥꯟꯅꯕ ꯂꯤꯂꯥꯅꯤ꯫ ꯃꯗꯨꯏ ꯃꯃꯥꯡ ꯍꯜꯂꯒ ꯑꯃꯨꯛ ꯍꯥꯏꯖꯒꯦꯕ, ꯃꯦꯒꯤ ꯇꯥꯡ 20, ꯏꯔꯥꯡ ꯊꯣꯛꯂꯛꯄ ꯊꯥ ꯐꯥꯗ꯭ꯔꯤꯉꯩꯗ, ꯍꯥꯟꯅ ꯏꯟꯗꯤꯌꯟ ꯑꯦꯛꯁꯄ꯭ꯔꯦꯁꯀꯤ ꯑꯦꯗꯤꯇꯔ ꯑꯣꯏꯔꯝꯕ ꯁꯦꯈꯔ ꯒꯨꯞꯇꯥ ꯍꯥꯏꯗꯨꯅ ꯑꯩꯉꯣꯟꯗ ꯅꯣꯡꯃ ꯍꯪꯉꯦꯕ, ꯏꯟꯇꯔꯚ꯭ꯌꯨ ꯍꯦꯛ ꯂꯧ ꯂꯣꯏꯕ ꯃꯥꯒꯤ ꯀꯩꯅꯣꯗꯨꯗ, "ꯕꯤꯃꯣꯜ, ꯀꯔꯤꯅꯣ ꯈꯜꯂꯤꯁꯤ?" ꯍꯥꯏꯅ꯫ ꯑꯃꯨꯛ ꯍꯥꯏꯖꯒꯦ ꯑꯩꯅ ꯍꯥꯏꯔꯝꯕ ꯋꯥꯍꯩꯁꯤ ꯃꯉꯣꯟꯗ, "This is a jugalbandi between deep state intelligence and the RSS and BJP" ꯍꯥꯏꯕꯅꯦ ꯑꯩꯅ꯫ BJPꯒ ꯏꯟꯗꯤꯌꯥꯒꯤ ꯏꯟꯇꯦꯂꯤꯖꯦꯟꯁꯀꯤ ꯁꯦꯀ꯭ꯌꯨꯔꯤꯇꯤ ꯏꯁꯇꯥꯕ꯭ꯂꯤꯁꯃꯦꯟꯠꯒꯅ ꯁꯥꯟꯅꯕ ꯂꯤꯂꯥꯅꯦ ꯁꯤꯁꯦꯅ꯫ ꯅꯪ ꯀꯩꯗꯧꯕꯩ ꯍꯥꯏꯔꯤꯅꯣ ꯍꯥꯏ꯫ I explain. ꯑꯗꯒꯤꯅꯦ, ꯊꯣꯛꯂꯛꯑꯀꯥꯟꯗ ꯀꯦꯃꯦꯔꯥ ꯃꯤꯇꯤꯡ ꯀꯌꯥ ꯁꯤꯜꯂꯦ ꯑꯩꯅ꯫ ꯇꯨꯃꯤꯟ ꯇꯨꯃꯤꯟꯅ ꯃꯦ, ꯖꯨꯟ ꯁꯤꯗ ꯂꯥꯛꯑꯀꯥꯟꯗ ꯇꯧꯔꯛꯏꯁꯦ ꯁꯤ ꯂꯤꯂꯥꯁꯤꯅꯤ, ꯒꯚꯔꯟꯃꯦꯟꯠ ꯑꯣꯐ ꯏꯟꯗꯤꯌꯥ ꯌꯥꯎꯋꯦ, ꯌꯥꯎꯋꯦ ꯁꯤ꯫ ꯀꯃꯥꯏꯅ ꯈꯪꯒꯗꯒꯦꯕ? ꯍꯪꯁꯦꯕ ꯀꯣꯏꯁꯟ ꯑꯃ ꯃꯌꯥꯝ ꯑꯃ꯫ ꯃꯣꯏ ꯂꯩ ꯂꯩꯅ ꯀꯩꯗꯧꯕꯒꯤ ꯅꯣꯡꯃꯩ ꯀꯥꯞꯄꯛꯏꯅꯣꯅ ꯍꯪꯉꯤꯕ ꯋꯥꯍꯩꯁꯦ ꯍꯦꯛ ꯍꯧꯕꯗꯩ ꯍꯪꯍꯧꯗꯣꯏꯁꯦ꯫ ꯏꯟꯗꯤꯌꯟ ꯑꯥꯔꯃꯤꯒꯤ ꯗꯤꯚꯤꯖꯟ ꯑꯅꯤ ꯂꯩꯕ ꯃꯅꯤꯄꯨꯔꯗ꯫ ꯀꯜꯀꯇꯥꯒꯤ ꯄꯣꯄꯨꯂꯦꯁꯟꯒꯤ 10 ꯊꯣꯛꯄꯒꯤ ꯑꯃꯈꯛꯇꯪ ꯂꯩꯕ, ꯄꯤꯛꯈ꯭ꯔꯕ ꯁꯤꯇꯤ ꯑꯃꯒꯤ ꯄꯣꯄꯨꯂꯦꯁꯟꯒꯤ 10 ꯊꯣꯛꯄꯒꯤ ꯑꯃꯈꯛꯇꯪ ꯂꯩꯕ ꯃꯅꯤꯄꯨꯔ ꯀꯧꯕ ꯁ꯭ꯇꯦꯠꯁꯤꯗ ꯏꯟꯗꯤꯌꯟ ꯑꯥꯔꯃꯤꯒꯤ ꯁ꯭ꯇꯦꯟꯗꯤꯡ ꯗꯤꯚꯤꯖꯟ ꯑꯅꯤ ꯂꯩꯌꯦꯕ, ꯏꯔꯥꯡ ꯊꯣꯛꯇ꯭ꯔꯤꯉꯩꯗꯒꯤ ꯑꯗꯨꯝ ꯂꯩꯖꯔꯕ꯫ ꯗꯤꯚꯤꯖꯟꯗꯨꯁꯨ ꯀꯔꯤꯅꯣ? ꯍꯦꯛ ꯍꯧꯕꯗ ꯑꯥꯔꯃꯤꯒꯤ ꯑꯣꯔꯒꯅꯥꯏꯖꯦꯁꯟꯁꯤ ꯁꯦꯛꯁꯟ ꯍꯥꯏꯕ ꯑꯃ ꯂꯩ, ꯈ꯭ꯋꯥꯏ ꯄꯤꯛꯄ ꯃꯤ 8, 11ꯅ ꯁꯥꯕ, ꯄ꯭ꯂꯦꯇꯨꯟ ꯃꯤ 33, ꯀꯝꯄꯦꯅꯤ ꯃꯤ 120ꯃꯨꯛꯅ ꯁꯥꯅꯤ, ꯕꯇꯥꯂꯤꯌꯟ ꯃꯤ 1000 ꯁꯥꯅꯤ, ꯕ꯭ꯔꯤꯒꯦꯗ ꯕꯇꯥꯂꯤꯌꯟ ꯑꯍꯨꯝ ꯃꯔꯤ ꯄꯨꯟꯁꯤꯜꯂ ꯁꯥꯅꯤ, ꯕ꯭ꯔꯤꯒꯦꯗ ꯑꯍꯨꯝ ꯃꯔꯤ ꯄꯨꯟꯁꯤꯜꯂ ꯁꯥꯕ ꯗꯤꯚꯤꯖꯟ ꯍꯥꯏꯕ ꯑꯃ ꯂꯩꯌꯦꯕ ꯁꯤ꯫ ꯗꯤꯚꯤꯖꯟꯗꯨ ꯃꯊꯛꯅꯤ ꯀꯣꯔ ꯍꯥꯏꯅ ꯗꯤꯃꯥꯄꯨꯔꯗ ꯑꯩꯈꯣꯏꯕꯨ ꯑꯣꯄꯔꯦꯁꯅꯦꯜꯂꯤ ꯌꯦꯡꯁꯤꯜꯂꯤꯁꯤꯅ ꯗꯤꯃꯥꯄꯨꯔꯗ ꯐꯝꯕ ꯂꯣꯏ ꯌꯥꯎꯔꯤꯅꯤ, ꯊ꯭ꯔꯤ ꯀꯣꯔ꯫ ꯃꯩꯇꯩꯒꯤ ꯃꯩꯔꯥ ꯄꯥꯏꯕꯤꯒꯤ ꯚꯤꯗꯤꯑꯣ ꯊꯥꯗꯣꯔꯛꯈꯤꯗꯣ, ꯊ꯭ꯔꯤ ꯀꯣꯔ, ꯁ꯭ꯄꯦꯌꯔ ꯀꯣꯔꯅꯅꯤ꯫ ꯗꯤꯃꯥꯄꯨꯔꯗ ꯂꯩꯕ ꯉꯁꯥꯏꯒꯤ ꯀꯣꯔ ꯀꯃꯥꯟꯗꯔꯗꯨꯒꯤ ꯑꯗꯨꯒꯤ ꯑꯣꯐꯤꯁ, ꯅꯤꯡꯁꯤꯡꯕꯤꯍꯧꯕ꯭ꯔꯥ? ꯏꯔꯥꯡ ꯀꯟ ꯊꯣꯛꯇ ꯃꯩꯇꯩ ꯃꯩꯔꯥ ꯄꯥꯏꯕꯤꯒꯤ ꯑꯒꯦꯟꯁꯇ ꯚꯤꯗꯤꯑꯣ ꯊꯣꯛꯂꯛꯈꯤꯗꯣ꯫ ꯀꯩꯗꯧꯕꯒꯤ ꯑꯥꯔꯃꯤꯒꯤ ꯌꯨꯅꯤꯠ ꯑꯃꯅ ꯑꯗꯨꯃꯥꯏꯅ ꯚꯤꯗꯤꯑꯣ ꯊꯣꯛꯂꯛꯀꯗꯣꯏꯅꯣ? ꯁꯤꯒꯤ ꯀꯣꯏꯁꯟꯁꯤꯡꯁꯦ ꯑꯩꯈꯣꯏ ꯁꯨꯡꯍꯪ ꯍꯪꯗꯦꯕ꯫ ꯀꯨꯀꯤ, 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 ꯀꯨꯀꯤꯅ ꯁꯥꯃꯨ ꯑꯆꯧꯕ ꯑꯃ ꯂꯩꯔꯤꯁꯤ ꯑꯩꯈꯣꯏ ꯍꯪꯍꯧꯗꯦ꯫ ꯉꯁꯤꯅ ꯅꯣꯏ ꯂꯩ ꯂꯩꯅ ꯕꯣꯝ ꯀꯥꯞꯄꯛꯄ ꯍꯪꯉꯤ꯫ ꯃꯇꯝꯗꯨꯗꯒꯤ ꯑꯗꯨꯝ ꯍꯧꯒꯗꯕ ꯋꯥꯅꯦꯕ ꯑꯩꯈꯣꯏꯅ꯫ ꯗꯤꯚꯤꯖꯟ ꯑꯅꯤ ꯂꯩꯕ ꯍꯥꯏꯁꯦ ꯄꯤꯛꯑꯕꯗ ꯅꯣꯡꯃꯩ ꯄꯥꯏꯔꯒ ꯂꯥꯟ ꯆꯪꯉꯒ ꯀꯥꯞꯊꯠꯅꯗꯅ ꯍꯥꯠꯇꯣꯛꯅꯒꯗꯧꯕ ꯃꯤ ꯃꯁꯤꯡꯁꯦ 30,000ꯃꯨꯛ ꯂꯩꯅꯦꯕ ꯄꯤꯛꯑꯕꯗ꯫ ꯑꯗꯩ ꯍꯦꯟꯗꯣꯏꯅꯤ ꯃꯁꯤꯡꯗꯤ ꯀꯩꯅꯣꯗ ꯗ꯭ꯔꯥꯏꯚꯔ, ꯗꯥꯛꯇꯔ, ꯙꯣꯕꯤ ꯅꯨꯡꯕꯤ ꯂꯣꯏ ꯈꯥꯏꯗꯣꯛꯈ꯭ꯔꯀꯥꯟꯗ ꯇꯁꯦꯡꯅ ꯐꯥꯏꯇꯤꯡ ꯌꯨꯅꯤꯠꯅ ꯃꯣꯏꯅ ꯔꯥꯏꯐꯜ ꯍꯥꯏ 30,000ꯃꯨꯛ ꯂꯩꯔꯦꯕ꯫ ꯁꯤꯒꯤ ꯇꯤꯜꯂꯤꯕ ꯑꯩꯈꯣꯏ ꯃꯤꯁꯦ 100-200ꯁꯦ ꯍꯧꯖꯤꯛ ꯅꯣꯡꯃꯩ ꯄꯥꯏꯕ ꯑꯅꯤꯈꯛ ꯆꯪꯉꯛꯁꯅꯣꯕ, AK ꯄꯥꯏꯕ ꯑꯃꯅꯤ꯫ ꯑꯩꯈꯣꯏꯒ ꯀꯅꯥꯅ ꯀꯟꯒꯅꯤ ꯃꯣꯏꯒ? ꯃꯌꯥꯝ ꯑꯝꯇ ꯍꯥꯏꯕꯤꯔꯛꯎꯅꯦ꯫ AK ꯄꯥꯏꯕ ꯑꯅꯤ ꯑꯃ ꯆꯪꯕꯤꯔꯛꯑꯣꯕ ꯁꯤꯗ꯫ ꯑꯩꯈꯣꯏ ꯂꯩꯔꯤꯕ ꯅꯨꯄꯥ ꯅꯨꯄꯤ ꯂꯣꯏ ꯄꯨꯜꯂꯒ ꯑꯩꯈꯣꯏꯒ ꯃꯣꯏꯒ ꯀꯅꯥ ꯉꯝꯒꯗꯧ ꯃꯥꯟꯒꯦ? ꯃꯣꯏꯅ ꯑꯣꯏꯅ ꯉꯝꯅꯦꯕ꯫ ꯀꯁꯞ ꯑꯣꯏꯅ ꯂꯥꯛꯑꯒ ꯕꯣꯝꯕꯦꯗ ꯃꯣꯏ ꯇꯔꯦꯠ ꯅꯤꯄꯥꯟ ꯈꯛ ꯇꯧꯔꯝꯕꯗ ꯁꯤꯇꯤꯗ ꯁꯕꯂꯥ ꯁꯥꯒꯩ ꯃꯊꯣꯡ ꯃꯔꯝ ꯌꯥꯗꯒꯩ ꯑꯣꯠꯂꯤꯅꯦꯕ꯫ ꯁꯤꯅꯦꯕ ꯅꯣꯡꯃꯩ ꯄꯥꯏꯕ, ꯐꯤꯖꯤꯀꯦꯜꯂꯤ ꯇ꯭ꯔꯦꯟ ꯇꯧꯕ ꯃꯤꯒꯤ ꯄꯥꯋꯔ ꯍꯥꯏꯁꯦ꯫ ꯑꯗꯨꯅꯅꯦ ꯃꯌꯥꯝꯗ ꯁꯤꯐꯥꯏ ꯑꯃꯒ ꯁꯤꯚꯤꯂꯤꯌꯟ ꯑꯃꯒ ꯄ꯭ꯔꯣꯄꯣꯔꯁꯟ ꯀꯌꯥꯅꯣ ꯀꯥꯏꯅ ꯍꯣꯠꯅꯔꯤꯁꯦ ꯃꯌꯥꯝ꯫ ꯋꯦꯜ ꯇ꯭ꯔꯦꯟ ꯅꯣꯡꯉꯥꯟꯕꯗꯩ ꯅꯨꯃꯤꯠꯇ ꯊꯥꯛꯑꯒ ꯍꯧꯒꯠꯇꯅ ꯑꯌꯨꯛꯇ PT ꯇꯧꯗꯅ ꯀꯥꯞꯇꯅ ꯇ꯭ꯔꯦꯅꯤꯡ ꯇꯧꯗꯅ ꯃꯤ ꯍꯥꯠꯄꯒꯤ ꯇꯨꯞꯄꯒꯤ ꯇ꯭ꯔꯦꯅꯤꯡ ꯇꯧ ꯂꯩꯕ ꯃꯤꯗꯨꯅ 30,000ꯅꯦꯕ꯫ This is very powerful. ꯃꯁꯥꯒꯤ ꯍꯥꯟꯅ CRPF, BSF ꯃꯁꯥꯅ ꯁꯤꯗ ꯂꯩꯖꯕꯅꯦꯕ ꯑꯩꯈꯣꯏꯒꯤ꯫ ꯄꯩꯈꯩ ꯂꯩꯔꯤꯅꯦꯕ ꯊꯥꯎꯖꯟꯁꯇ꯫ ꯑꯗꯨꯒꯤ ꯃꯊꯛꯇ ꯃꯤ 40,000ꯃꯨꯛ ꯂꯩꯕ ꯃꯅꯤꯄꯨꯔ ꯄꯨꯂꯤꯁ ꯍꯥꯏꯕ ꯑꯃꯁꯨ ꯂꯩꯔꯤꯅꯦꯕ꯫ ꯁꯤ ꯁ꯭ꯇꯦꯟꯗꯤꯡ ꯏꯔꯥꯡ ꯊꯣꯛꯇ꯭ꯔꯤꯉꯩꯗ ꯂꯩꯔꯕꯅꯦꯕ꯫ ꯏꯔꯥꯡ ꯊꯣꯛꯄꯒꯤ ꯅꯨꯡꯗꯥꯡꯗꯒꯤ ꯑꯩꯅ ꯍꯪꯕꯗ ꯖꯈꯥꯃꯥꯗ ꯂꯩꯕ ꯇ꯭ꯔꯨꯞ ꯃꯨꯚꯃꯦꯟ ꯍꯧꯔꯛꯑꯦꯅ, ꯃꯅꯨꯡ ꯆꯪꯉꯛꯑꯦꯅ, ꯀꯅꯥꯅꯣꯝ ꯈꯪꯕꯗꯧꯅ ꯇꯧꯔꯤꯕ꯫ ꯇꯥꯡ 3ꯒꯤ ꯑꯍꯤꯡꯗꯨꯗꯒꯤ ꯇ꯭ꯔꯨꯞ ꯆꯪꯕ ꯍꯧꯔꯛꯑꯦꯕ꯫ ꯑꯗꯒꯤꯗꯤ ꯇꯥꯡ 3ꯒꯤ ꯅꯣꯡꯉꯥꯜꯂꯛꯄꯗꯩꯗꯤ ꯄ꯭ꯂꯦꯟ ꯄꯥꯏꯁꯤꯜꯂ ꯃꯌꯥꯝ ꯎꯕ ꯌꯥꯎꯈꯤꯗ꯭ꯔꯥ? ꯁꯤꯐꯥꯏ ꯍꯣꯜꯂꯛꯈꯤ ꯃꯌꯥꯝꯗꯣ꯫ ꯂꯤꯁꯤꯡ ꯂꯤꯁꯤꯡꯗ ꯍꯣꯜꯂꯛꯑꯦꯕ꯫ ꯍꯥꯟꯅ ꯂꯩꯔꯤꯕ ꯂꯤꯁꯤꯡ ꯂꯤꯁꯤꯡ ꯈꯨꯠꯂꯥꯏ ꯄꯥꯏꯕ ꯂꯤꯁꯤꯡ ꯂꯤꯁꯤꯡ ꯆꯪꯉꯛꯄ, ꯂꯥꯛ ꯂꯥꯛꯇ ꯂꯩꯔꯕ ꯄꯤꯛꯈ꯭ꯔꯕ ꯁ꯭ꯇꯦꯠꯁꯤꯗ ꯂꯩꯅ ꯂꯩꯅ ꯀꯗꯔꯃꯥꯏꯟ ꯇꯧꯗꯅ ꯃꯤ 60,000 ꯑꯃ ꯃꯌꯨꯝ ꯃꯥꯡꯍꯟꯈ꯭ꯔꯤꯕꯅꯣ? ꯃꯤ ꯀꯃꯥꯏꯅ ꯍꯥꯠꯅ ꯁꯨꯅꯔꯒ ꯀꯟꯇ꯭ꯔꯣꯜ ꯇꯧꯕ ꯉꯝꯈꯤꯗ꯭ꯔꯤꯕꯅꯣ ꯍꯥꯏꯕꯁꯦ ꯑꯩꯈꯣꯏ ꯍꯪꯗ꯭ꯔꯕ꯭ꯔꯥꯕ? ꯁꯤ ꯍꯪꯕꯅ ꯆꯨꯝꯕ꯭ꯔꯥ, ꯑꯃꯔꯣꯝꯗ ꯁꯨꯝ ꯂꯥꯎꯕꯅ ꯆꯨꯝꯕ꯭ꯔꯥ ꯍꯥꯏꯃꯤ? ꯁ꯭ꯇꯦꯠ ꯑꯃ, ꯂꯩꯕꯥꯛ ꯑꯃ ꯂꯩꯔꯗꯤ ꯂꯣ ꯑꯦꯟ ꯑꯣꯔꯗꯔ ꯅꯠꯇ꯭ꯔꯗꯤ ꯍꯥꯠꯅꯤꯡꯕꯗ ꯍꯥꯠꯀꯅꯤ, ꯇꯨꯞꯅꯤꯡꯕ ꯇꯨꯞꯀꯅꯤ, ꯅꯨꯄꯤ ꯑꯉꯥꯡ ꯑꯁꯦ ꯑꯃꯅ ꯊꯥꯏꯅꯉꯩ ꯒꯨꯟꯗꯥꯒꯤ ꯇꯥꯏꯞꯇ ꯇꯧꯔꯣꯏꯗ꯭ꯔꯣ? ꯆꯪꯉ ꯆꯪꯉꯒ ꯃꯇꯩ ꯃꯅꯥꯎ ꯈꯠꯅꯔꯦ, ꯀꯅꯥꯅꯣꯝ ꯌꯥꯎꯁꯜꯂꯒ ꯑꯩꯈꯣꯏ ꯃꯅꯤꯄꯨꯔ ꯇꯧꯗꯥꯏꯅꯦ? ꯂꯣ ꯂꯩꯔꯛꯇ꯭ꯔꯗꯤ꯫ ꯑꯗꯨꯃꯥꯏꯅ ꯀꯝꯄ꯭ꯂꯤꯠ ꯂꯣꯂꯦꯁꯅꯦꯁꯀꯤ ꯇꯥꯏꯞꯇ ꯑꯗꯨꯛ ꯌꯥꯝꯕ ꯁꯤꯐꯥꯏ ꯂꯩ ꯂꯩꯅ ꯀꯃꯥꯏꯅ ꯇꯧꯅ ꯊꯣꯛꯍꯜꯂꯤꯅꯣ? ꯁꯤꯒꯤ ꯃꯤꯅꯤꯡꯁꯦ ꯃꯌꯥꯝ ꯈꯪꯕꯤꯔꯕ꯭ꯔꯥ? ꯃꯌꯥꯝꯅ ꯏꯪꯂꯤꯁ ꯉꯥꯡꯉꯤ, ꯑꯣꯖꯥ ꯕꯤꯃꯣꯜꯁꯦ ꯍꯧꯖꯤꯛ ꯚꯤꯗꯤꯑꯣꯗ ꯌꯦꯡꯕꯤꯌꯨ, ꯆꯍꯤ 2.5 ꯃꯃꯥꯡꯗ ꯑꯩ ꯉꯥꯡꯉꯛꯇ ꯀꯩ ꯍꯥꯏꯒꯦ? "The inaction of the government of India itself is an action" ꯑꯩꯅ ꯍꯥꯏꯕꯅꯦ꯫ ꯑꯩꯅ ꯁꯦꯞꯇꯦꯝꯕꯔꯗ ꯆꯥꯟꯗꯤꯒꯔ ꯁ꯭ꯄꯤꯆꯁꯨ ꯌꯥꯎꯕꯅꯤ꯫ ꯑꯃꯨꯛꯀ ꯍꯟꯖꯒꯦ, ꯏꯪꯂꯤꯁꯅꯤ, ꯏꯪꯂꯤꯁ ꯌꯥꯝ ꯉꯥꯡꯉꯦꯅ ꯀꯥꯡꯕꯨ ꯑꯃ ꯁꯥꯎꯕꯅꯤ꯫ "The inaction of the government of India itself is an action." ꯃꯣꯏꯅ ꯊꯤꯡꯖꯤꯟꯈꯤꯗ꯭ꯔꯤꯕꯁꯦ, ꯃꯁꯤ ꯑꯦꯛꯁꯟ ꯑꯃꯅꯦꯕ꯫ ꯃꯣꯏꯅ ꯊꯣꯛꯍꯜꯂꯤꯅꯤ꯫ ꯀꯃꯥꯏꯅ ꯊꯣꯛꯍꯜꯂꯤꯅꯣ? ꯁꯦꯀꯦꯟ, ꯇꯥꯕꯤꯍꯧꯕ꯭ꯔꯥ? ꯏꯟꯗꯤꯌꯟꯒꯤ ꯑꯥꯔꯃꯤꯒꯤ ꯆꯤꯐ ꯈꯔꯅ ꯏꯟꯇꯔꯚ꯭ꯌꯨꯗ, "ꯑꯐꯁꯄꯥꯁꯨ ꯂꯩꯇꯦ, ꯑꯩꯈꯣꯏ ꯀꯃꯥꯏꯅ ꯑꯣꯄꯔꯦꯠ ꯇꯧꯗꯣꯏꯅꯣ? ꯅꯣꯡꯃꯩ ꯄꯥꯏꯕ ꯃꯌꯥꯝ ꯑꯩꯈꯣꯏ ꯆꯠ ꯀꯃꯥꯏꯅ ꯐꯥꯗꯣꯏꯅꯣ?" ꯑꯩ ꯑꯦꯛꯁꯀ꯭ꯌꯨꯁꯅꯤ꯫ ꯆꯨꯔꯥꯆꯥꯟꯄꯨꯔꯗꯕꯨ ꯑꯐꯁꯄꯥ ꯂꯩꯇꯕ꯭ꯔꯥꯅꯦ? ꯃꯣꯔꯦꯗ ꯑꯐꯁꯄꯥ ꯂꯩꯇꯕ꯭ꯔꯥꯕ? ꯑꯐꯁꯄꯥꯁꯨ ꯂꯩꯔꯤꯕ, ꯑꯗꯨꯒ ꯑꯍꯥꯟꯕꯒꯤ ꯕꯪ ꯂꯥꯎꯅ ꯏꯔꯥꯡꯗꯣ ꯊꯣꯛꯂꯛꯄꯗ ꯀꯟꯇ꯭ꯔꯣꯜ ꯇꯧꯍꯧꯕ ꯉꯝꯗꯦꯁꯨ ꯅꯠꯇꯕ, ꯊꯥ 4-5ꯒꯤ ꯃꯇꯨꯡꯗ ꯑꯗꯨꯛ ꯁꯨꯇ꯭ꯔꯨꯞꯁꯨ ꯂꯩꯕ ꯑꯦꯗꯃꯤꯅꯤꯁꯇ꯭ꯔꯦꯁꯟꯗ ꯂꯩꯅ ꯂꯩꯅ ꯃꯩꯇꯩꯒꯤ ꯈꯣꯡꯒꯨꯖꯥꯝꯕ ꯂꯩꯀꯥꯏꯗꯨ ꯎꯐꯨꯟ ꯑꯣꯜꯍꯟꯈꯤꯁꯦ ꯀꯅꯥꯅꯅꯣꯕꯁꯦ? ꯁꯤ ꯑꯩꯈꯣꯏ ꯍꯪꯈ꯭ꯔꯕ꯭ꯔꯥꯕ? Big elephant in the room. ꯀꯥ ꯃꯅꯨꯡꯗ ꯂꯩꯕ ꯁꯥꯃꯨꯁꯦ ꯑꯩꯈꯣꯏ ꯃꯤꯠ ꯈꯨꯕꯒꯤ ꯋꯥ ꯅꯠꯇꯦ, ꯑꯩꯈꯣꯏ ꯎꯗꯦꯕ, ꯍꯪꯗꯦꯕ꯫ ꯗꯤꯁꯇ꯭ꯔꯦꯛ ꯇꯧꯍꯟꯈ꯭ꯔꯦꯕ ꯁꯤ꯫ ꯑꯐꯁꯄꯥ ꯂꯩꯇꯕ ꯃꯐꯝꯗꯗꯤ, ꯃꯌꯥꯝ ꯁꯤꯗ ꯂꯣꯌꯔ ꯌꯥꯎꯕꯤꯔꯝꯕꯁꯨ ꯌꯥꯏ, ꯑꯥꯔꯃꯤꯒꯤ ꯑꯣꯐꯤꯁꯔ ꯇ꯭ꯔꯦꯅꯤꯡ ꯇꯧꯕꯗ ꯌꯥꯎꯔꯤꯅꯤ, ꯁꯤꯚꯤꯜ ꯃꯤꯂꯤꯇꯔꯤꯒꯤ ꯑꯣꯄꯔꯦꯁꯟꯗ CrPC ꯃꯈꯥꯗ ꯀꯔꯤ ꯀꯔꯤ ꯄ꯭ꯔꯣꯚꯤꯖꯟꯗ ꯅꯣꯏ ꯑꯦꯛ ꯇꯧ ꯌꯥꯒꯦꯅ꯫ CrPCꯒꯤ ꯁꯦꯛꯁꯟ 131, ꯍꯧꯖꯤꯛꯅ BNSSꯀꯤ 163꯫ Company commander, for example, Indian ꯑꯥꯔꯃꯤꯒꯤ ꯃꯥꯒꯤ ꯖꯨꯔꯤꯁꯗꯤꯛꯁꯟꯗ ꯂꯩꯕꯗ ꯃꯤ ꯍꯥꯠꯇꯣꯛꯅꯔꯕ, ꯊꯨꯒꯥꯏꯅꯔꯕ, ꯔꯦꯞ ꯇꯧꯔꯛꯑꯕ, ꯃꯤ ꯍꯥꯠꯀꯠꯅꯔꯒꯗꯤ, you cannot wait for the civilian authority. ꯅꯪꯒꯤ DC ꯅꯠꯇ꯭ꯔꯒ ꯁꯤꯚꯤꯂꯤꯌꯟ ꯑꯣꯊꯣꯔꯤꯇꯤꯅ ꯀꯧꯊꯣꯔꯛꯇ꯭ꯔꯁꯨ ꯅꯪꯅ ꯈꯨꯗꯛꯇ ꯏꯟꯇꯔꯚꯤꯟ ꯇꯧꯔꯒ ꯊꯤꯡꯖꯤꯟꯒꯗꯕꯅꯤ, ꯑꯗꯨꯒ ꯅꯪꯅ ꯀꯣꯟꯅ ꯔꯤꯄꯣꯔꯠ ꯇꯧꯒꯗꯕꯅꯤ, ꯑꯩꯅ ꯁꯨꯃꯥꯏꯅ ꯇꯧꯕꯗꯩ ꯇꯧꯔꯤꯅꯦꯅ꯫ It's already empowered by CrPC. ꯏꯟꯗꯤꯌꯥꯒꯤ ꯆꯠꯅꯔꯤꯕ ꯂꯣꯁꯤꯅ ꯑꯗꯨꯝ ꯅꯪ ꯔꯤꯑꯦꯛ ꯇꯧꯅ ꯂꯩꯔꯕ ꯂꯣꯅꯦꯕ꯫ ꯑꯗꯨ ꯂꯩꯅ ꯂꯩꯅ ꯀꯃꯥꯏꯅ ꯇꯧꯗꯅ ꯃꯤ ꯃꯥꯡꯈ꯭ꯔꯤꯕꯅꯣ, ꯀꯃꯥꯏꯅ ꯇꯧꯗꯅ ꯃꯤ ꯍꯥꯠꯈ꯭ꯔꯤꯕꯅꯣ, ꯀꯃꯥꯏꯅ ꯇꯧꯗꯅ ꯃꯤ ꯁꯤꯈ꯭ꯔꯤꯕꯅꯣꯁꯦ ꯑꯩꯈꯣꯏ ꯍꯪꯐꯝ ꯊꯣꯛꯇꯕ꯭ꯔꯥꯕ? ꯍꯧꯖꯤꯛꯇ ꯄꯥꯡ ꯄꯥꯡ ꯀꯥꯞꯄ ꯀꯥꯟꯗꯅ ꯅꯣꯏ ꯂꯩꯅ ꯂꯩꯅ ꯍꯥꯏꯔꯤ꯫ ꯍꯥꯟꯅꯗꯒꯤ ꯇꯧꯔꯛꯄ ꯄꯣꯠꯅꯦꯁꯦ ꯑꯩꯈꯣꯏ ꯎꯗꯦꯕ꯫ Big elephant in the room꯫ ꯁꯤꯒꯤ ꯄꯣꯠꯁꯦ ꯀꯔꯤꯅꯣꯕ ꯑꯩꯈꯣꯏꯅ ꯈꯪꯗꯣꯔꯤꯁꯦ ꯃꯅꯤꯄꯨꯔꯗ? ꯑꯗꯒꯤ ꯕꯐꯔ ꯖꯣꯟ ꯍꯥꯏꯅ ꯂꯩꯔꯦ꯫ ꯁꯤ ꯄꯉꯥꯡ ꯉꯥꯡ ꯉꯥꯡꯁꯅꯨ, ꯑꯩꯉꯣꯟꯗ ꯍꯥꯏꯁꯤꯅꯤ, ꯀꯤꯁꯣꯔ ꯀꯨꯃꯥꯔ ꯏꯁꯩ ꯌꯥꯝ ꯄꯥꯝꯖꯕ ꯑꯃ ꯂꯩ ꯑꯩꯅ, "कुछ तो लोग कहेंगे, लोगों का काम है कहना" ꯍꯥꯏꯅ꯫ ꯈꯪꯕꯤꯔꯝꯒꯅꯤ, ꯔꯥꯖꯦꯁ ꯈꯟꯅꯥꯒ ꯁꯔꯃꯤꯂꯥ ꯇꯦꯒꯣꯔꯒ ꯇꯧꯗꯣ꯫ ꯁꯤꯗ ꯂꯦꯝꯕ ꯁꯥꯗꯅ ꯀꯣꯏꯆꯠ ꯆꯠꯂꯤꯁꯤꯡꯁꯦ ꯗꯕꯜ ꯁ꯭ꯇꯦꯟꯗꯔꯗ ꯉꯥꯛꯇꯅꯤ꯫ ꯑꯗꯨ ꯏꯁꯩꯗꯨꯁꯨ ꯌꯥꯎꯕꯅꯤ꯫ ꯁꯤ ꯚꯗ꯭ꯔꯂꯣꯛ ꯃꯌꯥꯝ ꯆꯠꯂꯤꯁꯦ ꯅꯨꯡꯗꯥꯡꯗꯗꯤ ꯅꯣꯏ ꯀꯣꯊꯦꯝ ꯃꯔꯛꯁꯤꯗ ꯂꯥꯛꯄꯅꯤ ꯀꯥꯏꯅ ꯌꯥꯎꯕꯅꯤ, ꯏꯁꯩ ꯃꯌꯦꯛꯇꯨꯁꯨ ꯑꯗꯨꯝ ꯌꯥꯎꯕꯅꯤ꯫ ꯑꯗꯩ ꯅꯪꯅ ꯀꯩꯗꯧꯕꯩꯅꯣ ꯕꯗꯅꯥꯝ ꯆꯥꯔꯦꯅ ꯀꯤꯔꯤꯗꯣ ꯍꯥꯏꯅ, "सीता भी यहाँ बदनाम हुई" ꯅ ꯌꯥꯎꯕꯅꯤ ꯃꯔꯦ ꯂꯥꯏꯟꯗ꯫ ꯁꯤꯇꯥ ꯐꯥꯎꯕ ꯁꯤꯗ ꯕꯗꯅꯥꯝ ꯆꯥꯈꯤꯕ ꯃꯤꯑꯣꯏꯕꯒꯤ ꯄꯨꯟꯁꯤꯅꯤ, ꯅꯪꯅ ꯑꯗꯨ ꯌꯥꯝ ꯃꯤ ꯉꯥꯡꯉ ꯀꯩꯗꯧꯕꯩ ꯋꯥꯔꯤꯅꯣꯅ꯫ ꯄꯉꯥꯡ ꯉꯥꯡꯕꯩ ꯋꯥꯅꯤ꯫ ꯊꯥꯒꯠꯂꯛꯑꯁꯨ ꯍꯨꯝꯃꯔꯣꯏꯗꯧꯕ, ꯁꯤꯊꯔꯛꯑꯁꯨ ꯍꯨꯝꯃꯔꯣꯏꯗꯧꯕ ꯅꯨꯄꯥ ꯑꯃꯅꯤ ꯑꯁꯤ ꯃꯣꯏ ꯀꯥꯎꯕ ꯀꯥꯡꯕꯨ ꯑꯃꯁꯨ ꯌꯥꯎꯔꯤ꯫ ꯁꯤꯊꯔ ꯌꯥꯅꯤ ꯀꯥꯏꯅ ꯈꯟꯖꯕ꯫ ꯑꯗꯨꯅ CRPꯁꯨ ꯂꯩ ꯂꯩꯅ ꯁꯤꯅꯦꯕ ꯑꯦꯀꯥꯎꯟꯇꯦꯕꯤꯂꯤꯇꯤ꯫ ꯍꯧꯖꯤꯛ ꯑꯖꯩ ꯂꯝꯕꯥ ꯀꯩꯅꯣꯅ ꯂꯥꯛꯄ ꯃꯇꯝꯗ ꯀꯨꯀꯤꯅ ꯍꯧꯕ꯭ꯔꯥ ꯃꯩꯇꯩꯅ ꯍꯧꯕꯅ ꯅꯈꯣꯏ ꯇ꯭ꯔꯦꯞ ꯇꯧꯗꯣꯔꯦꯕ ꯍꯧꯖꯤꯛꯁꯨ ꯑꯃꯨꯛ꯫ ꯇꯦꯞꯀꯤ ꯑꯃ ꯀꯟꯅ ꯇꯧꯔꯤꯁꯦ ꯍꯦꯛ ꯂꯣꯏꯔꯛꯄꯗ ꯀꯥꯡꯕꯨ ꯑꯃꯅ ꯍꯧꯖꯤꯛ ꯇꯨ ꯑꯩꯈꯣꯏꯅ ꯍꯥꯏꯗ꯭ꯔꯥ ꯃꯩꯇꯩ ꯕꯤꯔꯦꯟꯅ ꯍꯧꯕꯅꯦꯅ ꯑꯃꯨꯛ ꯆꯥꯟꯁ ꯂꯧꯁꯟꯈꯤꯗꯣꯏꯅꯦꯕ ꯍꯧꯖꯤꯛ꯫ ꯍꯪꯒꯗꯕꯗꯤ ꯀꯨꯀꯤ ꯃꯩꯇꯩ ꯅꯠꯇꯦ, ꯑꯩꯅ ꯍꯪꯗꯣꯏꯗꯤ ꯏꯟꯗꯤꯌꯟ ꯁ꯭ꯇꯦꯠꯀꯤ ꯃꯈꯥꯗ ꯀꯣꯟꯁꯇꯤꯇ꯭ꯌꯨꯁꯟꯗ ꯂꯣꯐꯨꯜ ꯑꯣꯏꯅ ꯂꯩꯔꯤꯕ ꯑꯩꯈꯣꯏꯒꯤ ꯄꯨꯟꯁꯤꯔꯣꯜꯗ ꯚꯥꯔꯠꯀꯤ ꯁꯪꯕꯤꯙꯥꯟ ꯂꯣ ꯂꯩꯅ ꯂꯩꯅ ꯁꯤꯐꯥꯏ ꯂꯩ ꯂꯩꯅ ꯇꯧꯔꯤꯁꯦ ꯀꯅꯥꯅꯅꯣ, ꯀꯔꯤ ꯇꯧꯕꯒꯤꯅꯣ ꯍꯥꯏꯗ, ꯀꯝꯄꯦꯅꯤ ꯀꯃꯥꯟꯗꯔꯗꯣ ꯀꯅꯥꯅꯣ, ꯑꯗꯨꯒꯤ ꯈꯨꯟ ꯃꯩ ꯆꯥꯛꯀꯥꯟꯗ ꯀꯅꯥꯅ ꯃꯦꯖꯔꯗꯣ ꯀꯅꯥꯅꯣ, ꯅꯪ ꯀꯩꯗꯧꯕꯩ ꯊꯤꯡꯖꯤꯜꯍꯧꯗꯦ? ꯅꯈꯣꯏꯁꯦ ꯃꯤꯌꯥꯝ ꯀꯥꯎꯕꯤꯒꯅꯣꯕꯁꯦ ꯍꯪꯒꯗꯕ ꯃꯇꯝꯗ ꯏꯃꯥ ꯏꯕꯦꯟꯁꯤꯡꯅ ꯍꯌꯦꯡꯅꯦ ꯀꯨꯀꯤꯅ ꯍꯧꯕꯅꯤ ꯑꯩꯈꯣꯏꯅ ꯍꯧꯕꯅꯤ ꯍꯥꯏꯁꯦ ꯇ꯭ꯔꯦꯞ ꯇꯧꯔꯛꯇ꯭ꯔꯤꯉꯩ ꯃꯃꯥꯡꯗ ꯒꯤꯠ ꯂꯥꯎ ꯅꯝꯍꯧꯗꯣꯏꯁꯦ꯫ ꯀꯝꯄꯦꯅꯤ ꯀꯃꯥꯟꯗꯔ ꯀꯅꯥꯅꯣ, ꯑꯗꯨꯗꯩꯗꯨꯗ ꯅꯣꯏ ꯃꯃꯥꯡꯗ ꯊꯣꯛꯈꯤꯗ ꯅꯪ ꯀꯩꯗꯧ ꯂꯩꯍꯧꯏ? ꯀꯩꯗꯧꯕꯒꯤ ꯔꯤꯑꯦꯛ ꯇꯧꯈꯤꯗꯦ? ꯀꯩꯗꯧꯕꯒꯤ ꯔꯦꯁꯄꯣꯟ ꯇꯧꯗꯦ? SP ꯅꯪꯗꯤ ꯀꯩꯗꯧ ꯂꯩꯍꯧꯏ ꯁꯤ ꯊꯨꯒꯥꯏꯕꯗ ꯍꯥꯏꯅ? This is the direction we should be forcing them. ꯁꯤꯒꯤ ꯃꯥꯏꯀꯩꯁꯦ ꯆꯠꯂꯀꯥꯟꯗꯅꯦꯕ ꯉꯁꯥꯏ ꯁꯥꯃꯨꯁꯦ ꯂꯥꯛꯇꯅ ꯆꯤꯡꯊꯣꯔꯛꯄ ꯑꯃ ꯆꯪꯉꯦꯕ꯫ ꯁꯤꯒꯤ ꯁꯥꯃꯨꯁꯤꯅꯅꯦꯕ ꯍꯧꯖꯤꯛ ꯕꯐꯔ ꯖꯣꯟ ꯂꯩꯇꯦ ꯍꯥꯏ꯫ ꯃꯩꯇꯩ ꯃꯄꯥꯟꯗ ꯂꯩꯕ, ꯚꯥꯔꯠꯀꯤ ꯃꯄꯥꯟꯗ ꯂꯩꯕꯗꯒꯤꯅ ꯎꯀꯤꯜꯅꯤ ꯀꯥꯏꯅ ꯂꯩꯕ ꯑꯐꯥꯎꯕ ꯁꯥꯕ ꯀꯥꯡꯕꯨ ꯈꯔꯅꯅꯦ, ꯀꯜꯂꯛꯄ ꯐ꯭ꯔꯁꯇ꯭ꯔꯦꯁꯟꯗꯩꯅꯤ ꯈꯪꯗꯦ꯫ ꯑꯩꯅ ꯍꯟꯗꯛꯀ ꯉꯥꯡꯕꯗꯨꯒꯁꯨ ꯌꯥꯝ ꯉꯥꯡꯅꯩꯅ ꯇꯥꯏ꯫ ꯃꯤꯅ ꯊꯥꯔꯛꯄꯅꯤ ꯃꯣꯏꯅ ꯇꯧꯕ ꯋꯥꯔꯤ ꯃꯌꯥꯝ꯫ ꯕꯐꯔ ꯖꯣꯟ ꯂꯥꯎꯊꯣꯛꯀꯗꯕꯨ ꯑꯣꯖꯥ ꯕꯤꯃꯣꯜꯅ ꯀꯩꯗꯧꯕꯩ RTI ꯊꯥꯔꯤꯅꯣ ꯀꯥꯏꯅ ꯑꯩꯅ ꯇꯧꯔꯤꯒꯤ ꯃꯅꯨꯡꯗꯨꯁꯨ ꯍꯥꯏꯁꯨ ꯍꯥꯏꯔꯣꯏ ꯃꯌꯥꯝꯗꯣ꯫ ꯍꯧꯖꯤꯛ ꯁꯤꯁꯇꯦꯃꯦꯇꯤꯛ ꯑꯣꯏꯅ ꯑꯩꯅ ꯆꯠꯂꯨꯔꯒ ꯑꯦꯚꯤꯗꯦꯟꯁ ꯈꯣꯝꯃꯛꯏꯕ, ꯚꯤꯗꯤꯑꯣ ꯇꯧꯔꯛꯏꯕ, ꯉꯥꯡꯉꯛꯏꯕ RTIꯁꯦ ꯁ꯭ꯇꯦꯞ ꯕꯥꯏ ꯁ꯭ꯇꯦꯞ ꯃꯤꯌꯥꯝꯅ ꯍꯪꯕꯤꯔꯛꯇ꯭ꯔꯕꯅꯤꯅ ꯃꯁꯤ ꯑꯩꯒꯤ ꯇꯧꯐꯝ ꯊꯣꯛꯄ ꯏꯁꯥꯅ ꯑꯩꯁꯦ ꯕꯤꯜ ꯑꯞ ꯉꯥꯡꯉꯤ꯫ ꯑꯗꯨꯒ ꯀꯩꯒ ꯊꯥꯒꯠꯅꯔꯛꯀꯦꯗ, ꯃꯅꯤꯄꯨꯔ ꯄꯨꯂꯤꯁꯅ ꯃꯣꯏꯒꯤ ꯑꯦꯛꯁꯇ, ꯊꯥꯏꯅꯒꯤ ꯇ꯭ꯋꯤꯇꯔ ꯑꯦꯀꯥꯎꯟꯇ ꯕꯐꯔ ꯖꯣꯟ ꯂꯩꯇꯦ ꯑꯗꯨ ꯑꯣꯜꯔꯦꯗꯤ ꯂꯥꯎꯊꯣꯛꯈ꯭ꯔꯦ, ꯑꯗꯨꯕꯨ ꯀꯔꯤꯒꯤꯅꯣ? ꯃꯀꯣꯛꯁꯦ ꯌꯥꯎꯗ꯭ꯔꯤꯕ ꯁꯤꯕꯨ꯫ ꯑꯩꯅ ꯍꯧꯖꯤꯛ RTI ꯊꯥꯗꯣꯏ ꯗꯣꯀꯨꯃꯦꯟ ꯄꯤꯔꯛꯑꯣ, ꯅꯣꯏꯅ ꯑꯣꯔꯗꯔ ꯊꯣꯛꯈꯤꯕꯗꯣ ꯀꯔꯝꯕ ꯑꯣꯊꯣꯔꯤꯇꯤꯅ ꯊꯣꯛꯏꯅꯣ, ꯀꯔꯝꯕ ꯏꯟꯗꯤꯌꯥꯒꯤ ꯂꯣ ꯃꯈꯥꯗꯅꯣ ꯅꯪꯅ ꯁꯤ ꯇꯧꯔꯤꯁꯦ, ꯁꯦꯒ꯭ꯔꯤꯒꯦꯁꯟ ꯇꯧꯔꯤꯁꯦ ꯀꯃꯥꯏꯅ ꯇꯧꯔꯤꯅꯣ? ꯕꯐꯔ ꯖꯣꯟꯗꯨ ꯈꯛꯇ ꯅꯠꯇꯦ꯫ ꯀꯟꯅ ꯀꯟꯅ ꯉꯥꯡ ꯆꯦ ꯊꯥꯗꯣꯔꯛꯄ ꯎꯍꯧꯕꯤꯕ꯭ꯔꯥ ꯀꯨꯀꯤꯒꯤ ꯍ꯭ꯌꯨꯃꯦꯟ ꯔꯥꯏꯠ ꯑꯣꯔꯒꯅꯥꯏꯖꯦꯁꯟꯅ? ꯕꯤꯃꯣꯜ ꯔꯦꯁꯄꯦꯛ ꯇꯧ, ꯀꯩꯗꯧꯕꯩꯅꯣ ꯂꯩ ꯀꯥꯏꯅ ꯀꯟꯗꯦꯝꯒ ꯇꯧꯔꯛꯏ꯫ ꯁꯣꯝ ꯅꯥꯀꯟꯗ ꯃꯩꯇꯩ ꯃꯆꯥ ꯀꯥꯡꯕꯨ ꯈꯔꯅ ꯃꯗꯨꯅ ꯃꯇꯦꯡ ꯄꯥꯡꯖꯜꯂꯤꯕꯅꯤ꯫ ꯅꯨꯡꯉꯥꯏꯈ꯭ꯔꯕ ꯖꯥꯇꯤꯅꯦ ꯑꯩꯈꯣꯏꯗꯤ꯫ ꯁꯣꯝꯗ ꯌꯦꯛꯅꯕ ꯁꯨꯃꯥꯏꯅ ꯀꯤꯟ ꯊꯤꯟꯒꯦꯅ ꯆꯠꯂꯤꯉꯩꯗ ꯃꯩꯇꯩꯗ ꯊꯨꯟꯗ ꯈꯔ ꯀꯥꯎꯁꯜꯂꯛ, ꯂꯨꯈꯝꯗ ꯈꯔ ꯀꯥꯎꯁꯜꯂꯛ, ꯃꯤꯠꯁꯦ ꯈꯥꯡꯉꯤꯅꯤ꯫ ꯀꯩꯅꯣꯗ ꯑꯩꯅ ꯁꯣꯝꯗ ꯍꯦꯛ ꯑꯣꯟꯁꯤꯜꯂ ꯃꯣꯏꯗ ꯍꯜꯂꯨꯕ ꯃꯇꯝꯗ ꯑꯩꯒꯤ ꯄ꯭ꯔꯥꯏꯌꯣꯔꯤꯇꯤ ꯃꯥꯡꯗꯣꯏꯕ, ꯑꯩꯅ ꯐꯥꯏꯠ ꯇꯧꯔꯤꯕ ꯄꯣꯠꯁꯦ ꯗꯤꯁꯇ꯭ꯔꯦꯛ ꯇꯧꯔꯛꯀꯅꯦꯅ꯫ ꯀꯥꯎꯅꯤꯡ ꯀꯥꯎꯁꯅꯨ, ꯚꯣꯠ ꯃꯇꯝꯗꯩꯅꯤ꯫ ꯏꯇꯩ ꯏꯅꯥꯎ ꯂꯣꯠꯂꯤꯅꯤ, 48 ꯑꯋꯥꯔꯁ꯫ ꯏꯃꯥ ꯂꯩꯕꯥꯛꯀꯤ ꯊꯕꯛ ꯇꯧꯒꯦꯅ ꯊꯣꯛꯂꯛꯄꯗ ꯅꯝꯗꯅ ꯂꯣꯠꯍꯟꯈꯤꯕ ꯃꯤꯅꯦ ꯑꯩ ꯄꯨꯟꯁꯤꯗ, first time in my life꯫ ꯀꯥꯞꯁꯤꯜꯂꯛꯈꯤꯕ, ꯌꯨꯝꯗ ꯑꯩ ꯂꯧꯕ ꯂꯥꯛꯈꯤꯕ, ꯄꯨꯟꯁꯤ ꯀꯥꯎꯔꯣꯏ꯫ ꯉꯥꯛꯄꯤꯕ ꯉꯝꯕ ꯃꯌꯥꯝꯕꯅꯤ, ꯃꯐꯝ ꯃꯇꯝ ꯆꯥ ꯉꯥꯛꯄꯤꯅꯤ꯫ ꯃꯈꯣꯏꯒꯤ ꯃꯀꯣꯛꯇ ꯌꯥꯎꯔꯣꯏ ꯑꯗꯨ꯫ ꯁꯤꯊꯗꯅ ꯇꯧꯗꯅ ꯑꯁꯨꯛ ꯂꯨꯅ ꯂꯩꯔꯕ ꯇꯥꯏꯃꯤꯡꯁꯤꯗ, ꯆꯍꯤ 2000 ꯂꯩꯔꯦ ꯍꯥꯏꯕ ꯏꯔꯝꯗꯝꯁꯤꯗ ꯃꯩꯇꯩꯁꯤꯡꯁꯦ ꯍꯧꯖꯤꯛ ꯉꯥꯌꯣꯛ ꯆꯐꯨꯗꯧꯅ ꯐꯥꯔ ꯂꯩꯔꯦ꯫ ꯁꯤ ꯃꯌꯥꯝ ꯌꯥꯕ ꯅꯠꯇ꯭ꯔꯣ ꯁꯦ? ꯁꯤꯗ ꯏꯔꯥꯕꯣꯠꯇ ꯂꯩ ꯀꯠꯂꯨꯅꯤ, ꯇꯤꯀꯦꯟꯗ꯭ꯔꯖꯤꯠꯇ ꯀꯠꯂꯨꯅꯤ, ꯄꯥꯎꯅꯥ ꯀꯠꯂꯨꯅꯤ, ꯏꯕꯨ ꯏꯀꯥꯏ ꯑꯩꯈꯣꯏꯗꯤ꯫ ꯅꯪ ꯀꯠꯂꯨꯔꯤꯕ ꯏꯔꯥ ꯃꯣꯏꯗꯨꯅ ꯂꯥꯛꯑꯀꯥꯟꯗ ꯁꯤꯕꯨ ꯀꯔꯤꯅꯣꯅꯦ? ꯑꯩꯈꯣꯏꯕꯨ ꯁꯨꯃꯥꯏꯅ ꯂꯩꯃꯤ, ꯏꯆꯥ ꯏꯁꯨꯁꯤꯡꯁꯦ ꯂꯩꯒꯁꯨ ꯀꯠꯆꯔꯤꯌꯦ, ꯅꯔꯤꯡꯖꯦꯟꯁꯨ ꯌꯥꯎꯗꯕ, ꯅꯀꯣꯛꯁꯨ ꯌꯥꯎꯗꯕ, ꯁꯤꯕꯨ ꯂꯥꯟꯕ ꯉꯝꯗꯕ ꯅꯣꯏꯅ ꯑꯩꯉꯣꯟꯗꯒꯁꯨ ꯂꯩ ꯀꯠꯄ ꯁꯥꯔꯤꯌꯦ, ꯁꯣꯏ ꯍꯥꯏꯔꯝꯒꯅꯦꯕ꯫ ꯑꯗꯨꯅ ꯄꯣꯠꯁꯦ ꯀꯔꯤꯅꯣ ꯍꯥꯏꯕ ꯑꯃ ꯈꯪꯕ ꯑꯃ ꯆꯪꯉꯦꯕ ꯑꯩꯈꯣꯏꯗ, ꯇꯧꯔꯤꯁꯦ ꯀꯩꯅꯣ ꯍꯥꯏꯅ꯫ ꯅꯪ ꯆꯠꯂꯤꯗꯨ ꯀꯩꯅꯣ? ꯕꯐꯔ ꯖꯣꯟ ꯍꯥꯏꯁꯦ ꯂꯩꯇꯦ ꯍꯥꯏꯁꯨ ꯀꯩꯅꯣ? ꯅꯪꯒꯤ ꯁꯤꯒꯤ ꯇ꯭ꯋꯤꯇꯔꯗꯨꯅ ꯌꯥꯔꯒꯗ꯭ꯔꯕ? ꯑꯣꯐꯤꯁꯤꯌꯦꯜꯅꯤꯅ ꯑꯩꯅ ꯍꯧꯖꯤꯛ ꯆꯦ ꯗꯤꯃꯥꯟ ꯇꯧꯔꯤꯁꯦ꯫ ꯑꯁꯤ ꯍꯦꯛ ꯂꯩꯇꯦ ꯍꯥꯏꯔ ꯀꯥꯟꯗ ꯃꯈꯥ ꯑꯃꯨꯛ ꯍꯪꯉꯦ꯫ ꯑꯩꯅꯒ ꯀꯣꯆꯤ ꯈꯣꯠꯂꯤꯗꯨ ꯎꯕꯤꯌꯨ꯫ ꯕꯐꯔ ꯖꯣꯟ ꯂꯩꯕ꯭ꯔꯥ ꯍꯪꯕ ꯅꯠꯇꯦ꯫ ꯕꯐꯔ ꯖꯣꯟ ꯍꯥꯏꯗꯅ ꯍꯥꯏꯅ ꯀ꯭ꯋꯥꯂꯤꯐꯥꯏ ꯇꯧꯔ ꯍꯪꯉꯤꯅꯤ꯫ ꯀꯨꯀꯤ, ꯖꯧ, ꯃꯥꯔ, ꯃꯩꯇꯩ ꯃꯥꯒꯤ ꯃꯥꯒꯤ ꯃꯐꯝꯗ ꯔꯦꯁꯇ꯭ꯔꯤꯛ ꯇꯧꯔꯤꯁꯦ ꯁꯤ ꯂꯩꯕ꯭ꯔꯥ ꯍꯥꯏꯅ ꯀꯣꯠꯂ ꯍꯪꯉꯤꯅꯤ꯫ ꯑꯅꯤꯁꯨꯕ ꯀꯣꯏꯁꯟꯗ ꯑꯩꯅ ꯁꯤ ꯂꯩꯔꯒꯗꯤ ꯀꯔꯝꯕ ꯏꯟꯗꯤꯌꯥꯒꯤ ꯂꯣꯒꯤ ꯃꯈꯥꯗ ꯊꯤꯡꯉꯤꯅꯣ? ꯑꯍꯨꯝꯁꯨꯕꯅ ꯑꯗꯨꯒꯤ ꯊꯣꯛꯈꯤꯕꯒꯤ ꯀꯔꯝꯕ ꯑꯣꯊꯣꯔꯤꯇꯤꯅ ꯊꯣꯛꯄꯅꯣꯒꯤ ꯆꯦ ꯗꯣꯀꯨꯃꯦꯟꯗꯨ ꯄꯤꯌꯨ ꯍꯥꯏꯅ ꯑꯍꯨꯝꯅꯤ ꯍꯪꯉꯤꯗꯣ꯫ ꯀꯔꯤ ꯍꯥꯏꯔꯛꯀꯦ ꯌꯦꯡꯉꯦꯕ ꯍꯧꯖꯤꯛ ꯑꯣꯐꯤꯁꯤꯌꯦꯜꯂꯤ꯫ ꯂꯩꯔꯤꯕ ꯄꯣꯠꯇꯤ ꯗꯤ ꯐꯦꯛꯇꯣ ꯂꯩꯁꯦ ꯀꯔꯤ ꯀꯧꯒꯦꯗ, ꯍꯥꯟꯅꯅꯦ ꯃꯁꯦ ꯏꯟꯗꯤꯌꯥꯒꯤ ꯁꯤꯇꯤꯖꯦꯟꯅꯦꯅ ꯈꯟꯕꯤꯗ꯭ꯔꯕ ꯀꯥꯡꯕꯨꯗ ꯂꯣ ꯆꯂꯥꯏꯗꯦꯕ꯫ ꯄꯣꯂꯤꯇꯤꯀꯦꯜ ꯁꯥꯏꯟꯁꯇ ꯑꯩꯈꯣꯏꯅ ꯇꯝꯃꯛꯄꯗ ꯗꯤꯁꯤꯁꯟꯅꯤꯖꯝ ꯀꯧꯏ꯫ ꯂꯣꯅ ꯉꯥꯛꯄ ꯅꯠꯇꯕ, ꯑꯩꯅ ꯂꯧꯕ ꯋꯥꯔꯦꯞ ꯗꯤꯁꯤꯖꯟ ꯑꯩꯅ ꯍꯥꯏ ꯂꯣꯏꯔꯦ꯫ ꯐꯥꯔꯨꯆꯣ ꯍꯥꯏꯅ ꯄꯨꯂꯤꯁꯅ, "ꯁꯥꯔ, ꯀꯃꯥꯏꯅ ꯐꯥꯗꯣꯏꯅꯣ? ꯀꯔꯝꯕ ꯁꯦꯛꯁꯟ ꯄꯥꯟꯗꯣꯏꯅꯣ?" "ꯑꯩꯅ ꯍꯥꯏ ꯐꯥꯎ ꯍꯥꯏꯁꯤꯅꯤ" ꯍꯥꯏꯁꯦ ꯃꯥꯒꯤ ꯗꯤꯁꯤꯖꯟꯗ ꯆꯠꯄ, ꯂꯣꯗ ꯆꯠꯇꯕ꯫ ꯒꯚꯔꯟꯃꯦꯟ ꯑꯣꯐ ꯏꯟꯗꯤꯌꯥꯅ ꯁꯤ ꯇꯧꯔꯤꯁꯦ, ꯑꯩꯅ ꯃꯁꯦ ꯑꯐꯁꯄꯥꯒꯤ ꯃꯇꯥꯡꯗ ꯆꯍꯤ 25 ꯁꯨꯔꯦꯕ ꯑꯩꯅ ꯏꯔꯤꯁꯦ꯫ ꯏꯟꯗꯤꯌꯥꯅ ꯅꯣꯔꯠ ꯏꯁ ꯒꯚꯔꯟ ꯇꯧꯕꯁꯦ ꯁ꯭ꯇꯦꯠ ꯑꯣꯐ ꯑꯦꯛꯁꯦꯞꯁꯟꯗ, ꯗꯤꯁꯤꯖꯟꯗ ꯌꯨꯝꯐꯝ ꯑꯣꯏꯔꯒ ꯇꯧꯕꯅꯤ, ꯂꯣꯗ ꯅꯠꯇꯦꯅ꯫ ꯂꯣꯗꯨꯗꯤ ꯃꯥꯏꯈꯨꯝ ꯑꯃ ꯊꯝꯕꯩ ꯋꯥꯅꯤ꯫ ꯑꯗꯨꯅꯤ ꯍꯧꯖꯤꯛ ꯇꯧꯔꯤꯁꯦ ꯑꯩꯈꯣꯏ ꯃꯥꯡꯗ꯫ ꯀꯔꯝꯕ ꯂꯣꯅꯅꯣꯕ ꯃꯤꯒꯤ ꯐ꯭ꯔꯤꯗꯝ ꯑꯣꯐ ꯃꯨꯚꯃꯦꯟ ꯀꯃꯥꯏꯅ ꯊꯠꯇꯣꯏꯅꯣ? ꯁꯦꯀꯦꯟꯗ, ꯅꯣꯏ ꯃꯁꯦꯟ ꯈꯠꯅꯗꯅꯕꯅꯦ꯫ ꯆꯍꯤ 2.5 ꯈꯠꯅꯗꯅꯕ ꯊꯝꯕꯁꯦ ꯀꯔꯤꯅꯣ? ꯅꯣꯡꯃꯩ ꯀꯥꯞꯄꯛꯀꯅꯤ ꯍꯥꯏ꯫ ꯑꯩꯅ, "ꯑꯩ ꯅꯣꯏ ꯁꯤ ꯁꯤꯐꯥꯏ ꯂꯩ ꯃꯌꯥꯝꯁꯦ, ꯀꯩꯅꯣ, ꯑꯩ ꯀꯥꯞꯄ ꯌꯦꯡꯗꯣꯏꯔꯣ?" ꯑꯩꯈꯣꯏ ꯃꯩꯇꯩꯗ ꯍꯥꯏꯅꯕ ꯂꯩꯗꯥꯏꯅꯦ, "ꯏꯕꯦꯝꯃ, ꯉꯥꯁꯦ ꯑꯃꯨꯛꯇ ꯌꯦꯡꯉꯝꯃꯨꯍꯦ, ꯏꯃꯥ ꯁ꯭ꯋꯥꯏꯐꯥꯎ ꯆꯠꯂꯨꯒꯦ" ꯍꯥꯏꯔꯒ ꯉꯥ ꯂꯩꯔꯝꯗꯕꯗꯣ꯫ ꯍꯜꯂꯛꯑꯀꯥꯟꯗ, "ꯉꯥꯗꯤ ꯀꯩꯗꯧꯔꯦ? ꯌꯦꯡꯉꯣ ꯍꯥꯏꯔꯝꯗꯥꯏꯅ"꯫ "ꯑꯩ ꯌꯦꯡꯍꯧꯋꯤ, ꯎꯍꯧꯋꯤ, ꯉꯥꯗꯣ ꯆꯥꯈ꯭ꯔꯕꯅꯦꯅ"꯫ ꯑꯗꯨꯅꯦꯕ ꯁꯦ꯫ ꯅꯣꯡꯃꯩ ꯀꯥꯞꯄꯛꯀꯅꯤ, ꯁꯥꯔꯒꯤ ꯁꯦꯀ꯭ꯌꯨꯔꯤꯇꯤ ꯂꯩꯕꯩꯅꯤ ꯀꯥꯏ ꯉꯥꯡꯉꯛꯏ ꯑꯃꯅ ꯁꯣꯝ ꯅꯥꯀꯟꯗ ꯃꯄꯥꯡꯒꯤꯅꯤ꯫ ꯑꯩꯅ ꯍꯪꯕ, "ꯑꯣ, ꯅꯣꯏ ꯉꯁꯥꯏ ꯌꯦꯡꯉ ꯂꯩꯒꯦ ꯍꯥꯏꯔ ꯀꯥꯞꯄꯛꯑꯒ?" ꯍꯥꯏꯕ꯫ "ꯀꯅꯥꯏꯗ ꯀꯥꯞꯄꯛꯇꯣꯏꯅꯣꯕ? ꯑꯗꯨ ꯅꯛꯈ꯭ꯔꯗꯨ ꯀꯗꯥꯏꯗꯩꯅꯣ? ꯅꯪ ꯗꯦꯠ ꯃꯦꯆꯤꯟ ꯅꯣꯡꯃꯩ ꯄꯥꯏꯕ ꯂꯩꯔꯤ ꯍꯥꯏꯕꯅꯤ ꯅꯪ ꯍꯥꯏꯗꯨꯅꯤ ꯑꯣꯟꯁꯤꯟꯕ ꯑꯩꯅ꯫ ꯅꯣꯏꯅ ꯈꯨꯠꯂꯥꯏ ꯐꯥꯒꯠꯄ ꯂꯣꯏꯔꯦ ꯍꯥꯏꯗꯨ ꯅꯁꯥꯅ ꯑꯦꯗꯃꯤꯠ ꯇꯧꯖꯔꯦꯕ, ꯂꯩꯔꯤ ꯇꯥꯛꯏ ꯅꯠꯇ꯭ꯔꯣ ꯑꯗꯨꯗꯤ ꯅꯣꯏ? ꯆꯤꯡ ꯃꯅꯨꯡꯁꯤ ꯅꯠꯇꯦ, ꯁ꯭ꯋꯥꯏꯗ ꯂꯩꯔꯤ ꯇꯥꯛꯏꯅꯦꯕ ꯅꯁꯥꯅ"꯫ ꯑꯗꯨ ꯍꯥꯏꯔꯀꯥꯟꯗ ꯑꯃꯨꯛ ꯇꯨꯃꯤꯟꯅ ꯑꯃꯨꯛ ꯂꯩ꯫ ꯍꯪꯒꯗꯕ ꯀꯣꯏꯁꯟ ꯍꯪꯉꯗꯤ ꯃꯤꯅꯝꯕ ꯌꯥꯔꯣꯏꯗꯕꯅꯤ, ꯅꯝ ꯅꯝꯅ ꯆꯥꯗꯣꯏꯅꯦꯕ꯫ ꯁ꯭ꯋꯥꯏꯗ ꯀꯥꯞꯄꯛꯀꯅꯤ ꯍꯥꯏ ꯃꯁꯥꯅ ꯇꯥꯕ ꯅꯠꯇ꯭ꯔꯣ? ꯅꯪ ꯑꯩ ꯁꯤ ꯆꯪꯕꯗ ꯀꯥꯞꯄꯛꯄ ꯈꯣꯠꯂꯛꯄ ꯑꯣꯖꯥꯒꯤ ꯁꯦꯀ꯭ꯌꯨꯔꯤꯇꯤ ꯂꯩ ꯍꯥꯏꯔꯒꯗꯤ, ꯏꯕꯨꯡꯉꯣ, ꯅꯪ ꯍꯥꯏꯁꯤꯗꯤ ꯁ꯭ꯋꯥꯏꯗ ꯅꯣꯡꯃꯩ ꯀꯥꯞꯄ ꯀꯥꯡꯕꯨ ꯀꯥꯞꯄ ꯉꯝꯕ ꯅꯣꯏ ꯃꯅꯥꯛꯁꯦ ꯂꯩ ꯇꯥꯛꯏ ꯅꯠꯇ꯭ꯔꯣ? ꯑꯗꯨꯗꯤ ꯅꯣꯏꯗꯤ ꯗꯤꯁꯥꯔꯝ ꯇꯧꯔꯦꯗꯥꯏꯅꯦ, ꯈꯨꯠꯂꯥꯏ ꯈꯣꯡꯒꯠꯈ꯭ꯔꯦꯗꯥꯏꯅꯦꯅ꯫ ꯑꯃꯨꯛ ꯇꯨꯃꯤꯟ ꯂꯩ ꯑꯗꯨ ꯍꯥꯏꯔꯀꯥꯟꯗꯅ꯫ ꯁꯤꯅꯤ ꯑꯦꯂꯤꯐꯦꯟ ꯏꯟ ꯗ ꯔꯨꯝ꯫ ꯚꯥꯔꯠꯀꯤ ꯂꯩꯃꯥꯏꯗ ꯄꯨꯂꯤꯁ ꯁ꯭ꯇꯦꯁꯟꯅ ꯂꯣꯏ ꯀꯚꯔ ꯇꯧꯕꯅꯤ꯫ ꯁꯤꯗ ꯊꯣꯛꯄ ꯁꯒꯣꯜꯕꯟꯁꯦ ꯀꯅꯥꯏ ꯃꯈꯥꯗꯕꯨ ꯂꯩꯒꯦ ꯑꯩꯈꯣꯏ ꯄꯨꯂꯤꯁ ꯁ꯭ꯇꯦꯁꯟ? ꯁꯤꯒꯤ ꯈ꯭ꯋꯥꯏ ꯆꯥꯎꯕ ꯑꯣꯐꯤꯁꯥꯔꯁꯤ OC, OC ꯍꯥꯏꯗꯅ ꯑꯩꯈꯣꯏꯅ ꯏꯟꯁꯄꯦꯛꯇꯔꯗꯣ꯫ ꯁꯤ ꯏꯝꯐꯥꯜ ꯊꯥꯅꯥꯁꯤꯅ ꯁꯤ ꯁꯒꯣꯜꯕꯟ ꯆꯪꯕ ꯌꯥꯗꯦ ꯍꯥꯏꯔꯗꯤ ꯀꯔꯤ ꯀꯥꯟꯅꯔꯤꯃ? ꯄꯨꯂꯤꯁ ꯖꯨꯔꯤꯁꯗꯤꯛꯁꯟꯅꯤ, ꯉꯥꯅꯨ ꯈꯣꯡꯗꯣ ꯃꯥꯏ ꯃꯈꯥ ꯂꯩꯅꯤ, ꯐꯧꯒꯥꯛꯆꯥꯎ ꯏꯈꯥꯏꯒꯤ꯫ ꯄꯨꯂꯤꯁꯀꯤ OCꯗꯨꯅ ꯆꯪꯕꯗ ꯁꯥꯏꯟ ꯇꯧꯔꯒ ꯑꯦꯟꯇ꯭ꯔꯤ ꯏꯔꯝꯃꯒ ꯆꯪꯉꯤ, ꯊꯣꯛꯂꯛꯄꯗ ꯑꯦꯟꯇ꯭ꯔꯤ ꯇꯧꯔꯝꯃꯤ꯫ ꯁꯤ ꯖꯒꯥꯗꯤ ꯅꯪ ꯆꯪ ꯌꯥꯔꯣꯏ ꯍꯥꯏꯔꯒꯗꯤ ꯁꯤꯚꯤꯜ ꯑꯣꯊꯣꯔꯤꯇꯤ ꯂꯩꯔꯤꯕ꯭ꯔꯥꯕ ꯃꯅꯤꯄꯨꯔꯗ? ꯃꯅꯤꯄꯨꯔꯒꯤ ꯁꯤꯚꯤꯜ ꯑꯣꯊꯣꯔꯤꯇꯤ ꯂꯩꯔꯤꯕ ꯂꯝ ꯈꯔꯗ ꯅꯪꯒꯤ ꯄꯨꯂꯤꯁ ꯁ꯭ꯇꯦꯁꯟꯗꯨ ꯆꯪꯍꯟꯗꯦ꯫ ꯈꯔ ꯂꯩꯔꯒ ꯑꯗꯨꯒꯤ ꯁꯥꯏꯠ ꯀꯩꯅꯣꯗ ꯅꯝꯁꯤꯟꯈ꯭ꯔꯣ, ꯆꯨꯔꯥꯆꯥꯟꯄꯨꯔ ꯄꯨꯂꯤꯁ ꯁ꯭ꯇꯦꯁꯟꯗ ꯅꯝꯁꯤꯟ꯫ ꯍꯧꯖꯤꯛ ꯑꯩꯅ ꯍꯥꯏꯗꯕ ꯋꯥꯅꯤ, ꯐꯨꯕꯥꯂꯥꯗ ꯑꯩꯅ ꯍꯦꯛ ꯀꯥꯞꯄ ꯃꯐꯝꯗꯨ ꯆꯪꯕ ꯀꯥꯟꯗ, ꯑꯁꯤꯁꯦ ꯁꯥꯔ, ꯄ꯭ꯔꯣꯕꯦꯕ꯭ꯂꯤ ꯑꯁꯤ ꯍꯧꯖꯤꯛꯇꯤ ꯆꯨꯔꯥꯆꯥꯟꯄꯨꯔ ꯄꯨꯂꯤꯁꯅ ꯑꯣꯄꯔꯦꯠ ꯇꯧꯈ꯭ꯔꯦ꯫ ꯑꯁꯤ ꯑꯍꯥꯟꯕꯗ ꯑꯩꯈꯣꯏ ꯃꯈꯥ ꯂꯩꯔꯝꯃꯦ ꯍꯥꯏꯅꯤ꯫ ꯇꯞꯅ ꯇꯞꯅ ꯁꯨꯝ ꯊꯥꯡꯗꯣꯛꯈ꯭ꯔꯤꯁꯤ ꯃꯅꯤꯄꯨꯔꯒꯤ ꯁꯦꯄꯔꯦꯠ ꯑꯦꯗꯃꯤꯅꯤꯁꯇ꯭ꯔꯦꯁꯟ ꯊꯨꯒꯥꯏꯕ ꯈꯣꯠꯀꯥꯏꯕꯁꯤ ꯃꯌꯥꯝꯅꯗꯤ ꯊꯨꯒꯥꯏꯗꯦꯅ ꯂꯩꯔꯤꯕ, ꯒꯚꯔꯟꯃꯦꯟ ꯂꯥꯎꯊꯣꯛꯇꯦꯅ ꯂꯩꯔꯤꯅꯦꯕ꯫ ꯐꯥꯎꯟꯗꯦꯁꯟ ꯍꯨꯜꯂꯒ ꯁꯦꯝꯃ ꯊꯝꯃꯝꯃꯦ ꯍꯧꯖꯤꯛ꯫ ꯅꯣꯡꯉꯥꯟꯕꯗꯩ ꯅꯨꯃꯤꯠ ꯇꯥꯐꯥꯎꯕ ꯑꯃ ꯗꯤꯃꯥꯟ ꯄꯤꯗ꯭ꯔꯤꯈꯩ ꯇꯧꯅꯤ꯫ ꯑꯗꯨꯅ ꯑꯩꯅ ꯌꯥꯝ ꯆꯥꯛꯈ꯭ꯔꯖꯥꯠꯅꯤꯗ ꯁꯨꯝ ꯈꯜꯂꯨꯔꯒꯗꯤ꯫ ꯅꯦꯁꯅꯦꯜ ꯇꯦꯂꯤꯚꯤꯖꯟꯗꯨꯗ ꯏꯁꯥꯁꯦ ꯗꯦꯟꯖꯔꯗ ꯑꯦꯛꯁꯄꯣꯖ ꯇꯧꯔꯒ ꯑꯩꯅ ꯔꯥꯖꯤꯕ ꯁꯔꯗꯦꯁꯥꯏꯗ ꯏꯟꯗꯤꯌꯟ ꯑꯥꯔꯃꯤꯒꯤ ꯌꯨꯅꯤꯠ ꯑꯃ, ꯁꯦ ꯃꯥꯎꯗ ꯄꯣꯁꯇꯤꯡ ꯇꯥꯕ ꯃꯦꯖꯔ ꯑꯉꯥꯡ ꯑꯃꯅ ꯍꯧꯖꯤꯛ ꯁꯦ ꯁꯃꯨꯔꯧ ꯁ꯭ꯋꯥꯏꯗ ꯂꯩꯕ ꯀꯔꯝꯕ ꯌꯨꯅꯤꯠꯅꯣ, ꯀꯅꯥ ꯇꯧꯔꯤꯁꯦ, ꯃꯈꯣꯏ ꯈꯪꯅꯕ ꯈꯣꯠꯅꯕ ꯅꯠꯇ꯭ꯔꯒꯗꯤ ꯀꯅꯥꯁꯨ ꯏꯟꯐꯣꯔꯃꯦꯁꯟ ꯂꯩꯇꯦꯕ ꯃꯣꯏꯗ꯫ ꯀꯅꯥꯅ ꯀꯃꯥꯟꯗꯤꯡ ꯑꯣꯐꯤꯁꯥꯔꯅꯣ, ꯀꯔꯝꯕ ꯌꯨꯅꯤꯠꯅꯦꯁꯨ ꯈꯪꯉꯣꯏꯕ꯫ ꯑꯗꯨꯛ ꯀꯜꯂ ꯃꯇꯝꯗꯨꯗꯩꯗꯨꯗ ꯀꯃꯥꯟꯗꯤꯡ ꯑꯣꯐꯤꯁꯥꯔꯒꯤ ꯃꯃꯤꯡꯅꯦ, ꯑꯥꯔꯃꯤꯒꯤ ꯌꯨꯅꯤꯠ, ꯀꯨꯃꯥꯎꯟ, ꯑꯗꯨ ꯑꯗꯥ, ꯃꯥꯒꯤ ꯌꯨꯅꯤꯠꯀꯤ ꯃꯃꯤꯡ, ꯑꯗꯨꯒ ꯄꯣꯁꯇꯤꯡ ꯍꯧꯖꯤꯛ ꯍꯧꯖꯤꯛ ꯀꯗꯥꯏꯗ ꯂꯩ ꯀꯥꯏꯁꯦ, ꯊꯣꯡꯒꯣꯡ ꯑꯗꯨꯗ ꯂꯩꯕ ꯑꯗꯨꯒꯤ ꯍꯥꯏꯔꯒ ꯃꯩꯇꯩ ꯑꯣꯐꯤꯁꯥꯔꯒꯤ ꯂꯤꯁ ꯑꯃꯒ ꯃꯥꯒꯤ ꯀꯃꯥꯎꯟ, ꯃꯥꯒꯤ ꯔꯦꯖꯤꯃꯦꯟꯠꯀꯤ ꯃꯃꯤꯡꯒ ꯂꯣꯀꯦꯁꯟꯒ ꯄꯨꯂꯞ ꯇ꯭ꯋꯤꯇꯔꯗ ꯌꯥꯎꯔꯛꯏꯅꯦꯕ꯫ ꯀꯅꯥꯅ ꯄꯤꯔꯤꯅꯣꯕꯗꯣ? ꯀꯨꯀꯤ ꯀꯥꯡꯕꯨꯅ ꯊꯥꯡꯒꯠꯂꯛꯑꯦꯕꯀꯣ꯫ ꯏꯟꯗꯤꯌꯟ ꯑꯥꯔꯃꯤ ꯃꯩꯇꯩ ꯉꯥꯛꯇꯅꯤ ꯊꯥꯡꯒꯠꯂꯛꯏꯗꯣ ꯑꯣꯐꯤꯁꯥꯔ꯫ ꯃꯥꯒꯤ ꯌꯨꯅꯤꯠ ꯃꯃꯤꯡ, ꯃꯥꯒꯤ ꯂꯣꯀꯦꯁꯟ, ꯑꯣꯐꯤꯁꯥꯔꯒꯤ ꯃꯃꯤꯡ, ꯁꯤꯒꯤ ꯗꯣꯀꯨꯃꯦꯟꯁꯦ ꯀꯔꯝꯍꯥꯏꯅ ꯀꯨꯀꯤꯒꯤ ꯃꯈꯨꯠꯇ ꯌꯧꯔꯤꯅꯣꯕ? ꯃꯣꯏ ꯀꯨꯀꯤ ꯍꯧꯖꯤꯛ ꯀꯥꯡꯕꯨꯗꯨꯗ ꯌꯦꯡꯕꯤꯌꯨ ꯌꯨꯇ꯭ꯌꯨꯕꯇ꯫ ꯑꯩꯅ ꯚꯣꯠ ꯂꯦꯞꯇ꯭ꯔꯤꯉꯩ ꯃꯃꯥꯡꯗ ꯑꯩꯅ ꯔꯥꯖꯤꯕ ꯁꯔꯗꯦꯁꯥꯏ, ꯃꯁꯤꯒꯤꯁꯦ ꯅꯣꯏ ꯀꯥꯁꯃꯤꯔꯗ ꯑꯣꯏꯔꯝꯃꯗꯤꯅ, there would have been a hungama in this country for exposing this ꯍꯥꯏꯅ ꯍꯥꯏꯕꯅꯦ꯫ ꯁꯥꯃꯨ ꯎꯔꯒꯅꯦ ꯈꯨꯗꯣꯝꯕꯤ ꯊꯤꯟꯕ ꯍꯧꯔꯛꯏꯗꯣ꯫ ꯑꯗꯣ ꯑꯉꯥꯎ ꯇꯥꯏ꯫ ꯀꯅꯥꯁꯨ ꯉꯥꯡꯈꯤꯗꯦ꯫ ꯍꯧꯖꯤꯛꯁꯨꯅꯦ ꯍꯥꯏꯁꯦ, ꯑꯃꯨꯛ ꯑꯃꯨꯛ ꯀꯥꯞꯄꯒꯅ ꯉꯥꯏꯍꯥꯛ ꯉꯥꯏꯍꯥꯛꯀꯤ ꯅꯤ ꯖꯔꯛ ꯔꯤꯑꯦꯛꯁꯟꯗ ꯃꯣꯏ ꯂꯩ ꯂꯩꯅ ꯀꯃꯥꯏꯅ ꯀꯥꯞꯄꯛꯏꯅꯣ ꯍꯥꯏꯁꯤꯅꯤ꯫ ꯑꯗꯨꯒꯤ ꯁ꯭ꯄꯣꯠꯇꯨꯗ ꯑꯩ ꯚꯤꯗꯤꯑꯣ ꯅꯝꯒꯦꯅ ꯆꯠꯄꯅꯦꯕ, ꯃꯣꯏꯅ ꯆꯪꯍꯜꯂꯗꯤ꯫ ꯅꯦꯒꯣꯁꯤꯌꯦꯠ ꯐꯅ ꯇꯧꯔꯀꯥꯟꯗꯅꯤ꯫ ꯑꯩꯅ ꯇꯥꯕꯗ ꯃꯣꯏꯒꯤ ꯈꯨꯟꯗꯨꯅ ꯍꯥꯟꯅ ꯆꯪꯁꯤꯜꯂꯨꯕ ꯀꯥꯡꯕꯨꯗꯣ, ꯃꯗꯨꯅ ꯄꯨꯔꯛꯄꯗ ꯆꯔꯨ ꯃꯩ ꯆꯥꯛꯑꯝꯃꯤ ꯌꯨꯝꯗꯨꯗ, ꯑꯣꯟꯂꯤ ꯃꯩꯇꯩꯒꯤ ꯍꯥꯎꯁ ꯑꯃꯈꯛꯇꯪ ꯂꯦꯝꯍꯧꯕ ꯃꯔꯛꯇꯨꯗ꯫ ꯆꯔꯨ ꯃꯩ ꯆꯥꯛꯑꯝꯃꯤ, ꯑꯗꯨ ꯇꯥꯛꯇꯨꯗꯤ ꯀꯩꯅꯣ? ꯃꯤ ꯐꯝꯃꯝꯃꯤ ꯇꯥꯛꯏ ꯅꯠꯇ꯭ꯔꯣ? ꯃꯣꯏ ꯃꯌꯥꯝ ꯊꯣꯝꯖꯤꯟꯕꯗ ꯆꯦꯟꯈꯤ ꯍꯥꯏ꯫ ꯑꯗꯨ ꯃꯌꯥꯝ ꯊꯣꯝꯖꯤꯜꯂꯨꯗ ꯅꯣꯡꯃꯩꯅ ꯉꯁꯥꯏ ꯁꯤꯐꯥꯏ ꯃꯌꯥꯝꯅ ꯀꯥꯞꯀꯦꯕꯨ ꯇꯧꯔꯦ ꯍꯥꯏꯗ ꯆꯦꯟꯈꯤ ꯁꯤꯅꯗꯗꯤ ꯑꯩꯅ ꯑꯗꯨꯗꯅꯦ ꯑꯩꯅ ꯃꯌꯥꯝꯅ ꯉꯥꯡꯗꯣ ꯌꯥꯎꯕꯅꯦ꯫ ꯄꯨꯂꯤꯁ ꯁꯤꯐꯥꯏ ꯂꯩꯔꯒ ꯆꯪꯉꯛꯏꯕꯤ ꯃꯀꯣꯛꯇ ꯀꯔꯤꯅꯣꯕ? ꯁꯤꯗꯤ ꯑꯩꯈꯣꯏ ꯃꯤ ꯉꯥꯛꯇꯅꯤ, ꯀꯩꯁꯨ ꯇꯧꯔꯣꯏꯅ ꯆꯪꯉꯛꯏ ꯅꯠꯇ꯭ꯔꯣ? ꯑꯗꯨ ꯅꯠꯇ꯭ꯔꯒꯅ ꯃꯣꯏꯅ ꯑꯩꯈꯣꯏꯗ ꯇꯧꯔꯛꯑꯁꯨ, ꯃꯀꯣꯛꯇ ꯑꯩꯈꯣꯏ ꯂꯣꯏ ꯁꯝꯅꯔꯤ, ꯃꯣꯏꯅ ꯑꯗꯨꯝ ꯆꯩꯔꯒ ꯇꯨꯃꯤꯟ ꯂꯩꯈꯤꯅꯤ ꯁꯤꯐꯥꯏꯁꯤꯡꯁꯦꯅ꯫ ꯑꯗꯨ ꯅꯠꯇꯅꯕꯨ ꯁꯤꯐꯥꯏꯅ ꯉꯥꯛꯑꯒ ꯀꯅꯥꯅ ꯆꯪꯉꯝꯗꯣꯏꯅꯣ ꯃꯤ? ꯑꯩ ꯍꯪꯉꯝꯃꯤꯁꯦ, ꯀꯥꯏꯔꯤꯕ ꯕꯣꯝꯁꯦ ꯅꯣꯏꯅ ꯅꯦꯠꯂꯨꯕꯗ ꯀꯥꯏꯕ꯭ꯔꯥ, ꯍꯥꯟꯅ ꯃꯥꯏꯟ ꯐꯨꯝꯃꯝꯕ꯭ꯔꯥ, ꯋꯥꯌꯔ ꯇꯤꯡꯕ꯭ꯔꯥ? ꯑꯩꯅ ꯄꯨꯂꯤꯁꯇ ꯍꯪꯉꯛꯏꯗꯣ, ꯗꯦꯇꯣꯅꯦꯠ ꯇꯧꯔꯤꯔꯥ, ꯃꯁꯤ ꯔꯤꯃꯣꯠꯅ ꯇꯧꯔꯒꯗꯤ ꯀꯗꯥꯏꯗꯅꯣ ꯎꯗꯣꯏꯅꯤ ꯆꯪꯉꯛꯏ ꯃꯤꯗꯣ꯫ ꯋꯥꯌꯔꯅ ꯁꯝꯃꯒ ꯈꯦꯠꯂꯒ ꯇꯧꯔꯛꯏꯔꯥ, ꯅꯠꯇ꯭ꯔꯒ ꯔꯤꯃꯣꯠꯇ ꯇꯧꯔꯛꯏꯔꯥ? ꯁꯤꯒꯤ ꯕꯦꯁꯤꯛ ꯀ꯭ꯋꯦꯁꯆꯟꯁꯤ ꯍꯪꯗꯕꯤꯗ ꯑꯃ ꯍꯦꯛꯇ ꯕꯥꯡ ꯆꯠꯀꯅ ꯇꯧ ꯌꯥꯔꯣꯏꯕ꯫ ꯅꯝꯗꯣꯏꯅꯦ ꯁꯤ꯫ ꯍꯧꯖꯤꯛꯁꯨ ꯈꯪꯕ ꯅꯍꯥ ꯑꯃ ꯇꯣꯔꯕꯨꯡꯗ ꯇꯧꯋꯤꯅ, ꯑꯗꯨꯁꯨ ꯆꯞ ꯃꯥꯟꯅꯩ꯫ ꯑꯩ SP phone ꯇꯧꯏ ꯆꯨꯔꯥꯆꯥꯟꯄꯨꯔꯒꯤ, "ꯅꯣꯏ ꯀꯥꯏꯗ ꯂꯩ?" ꯀꯣꯝꯕꯤꯡ ꯑꯣꯐꯤꯁ꯫ ꯑꯩ ꯍꯪꯉꯦ, "ꯅꯣꯏ ꯑꯩꯅ ꯒꯨꯒꯜ ꯃꯦꯞꯇ ꯆꯤꯡꯊꯣꯛ ꯆꯤꯡꯊꯣꯛ ꯅꯣꯏ ꯁꯤꯗꯅꯤ ꯇꯥꯔꯦ, ꯁꯤꯅ ꯅꯍꯥꯟꯁꯨ ꯑꯩ ꯃꯦꯞ ꯄꯨꯔ ꯆꯠꯂꯤ ꯒꯨꯒꯜꯗꯒꯤ ꯂꯧꯔꯒ, ꯁꯤꯗꯅꯤ ꯀꯥꯏꯔꯤꯕ ꯌꯨꯝꯗꯣ ꯁꯤ ꯂꯩꯔꯦ, ꯇꯨ ꯅꯣꯏꯅ ꯁꯤ ꯂꯩꯔꯤꯁꯤꯅ ꯁꯤꯅꯤ, ꯑꯩꯅ ꯂꯦꯞꯄꯤ ꯊꯣꯡꯁꯤꯅ ꯁꯤꯅꯤ, ꯅꯣꯏ ꯁꯤ ꯀꯥꯏꯗꯅꯣ?" ꯍꯥꯏꯅ꯫ ꯁꯤꯒꯤ ꯕꯦꯁꯤꯛ ꯏꯟꯀ꯭ꯋꯥꯏꯔꯤꯁꯦ ꯇꯧꯗꯣꯏꯁꯦ ꯄꯨꯂꯤꯁ ꯑꯣꯐꯤꯁꯥꯔꯗꯨꯅꯦꯕ꯫ ꯃꯥ FIR file ꯇꯧꯔꯦ, ꯃꯥ ꯆꯪ ꯀꯩꯁꯨ ꯏꯟꯀ꯭ꯋꯥꯏꯔꯤ ꯌꯥꯗꯦ꯫ ꯁꯤꯒꯤ ꯄꯣꯠ ꯃꯌꯥꯝꯁꯦ ꯈꯪꯕ ꯑꯃ ꯆꯪꯉꯤ, ꯍꯪꯕ ꯉꯝꯕ ꯑꯃ ꯆꯪꯉꯦꯕ꯫ ꯑꯩꯁꯦ ꯇꯦꯟꯅ ꯉꯥꯡꯉ ꯊꯕꯛ ꯆꯠꯀꯦ ꯇꯧꯅꯤ, ꯌꯥꯗꯦꯕ, ꯁꯤ ꯇꯧꯁꯤꯟꯅꯕ ꯉꯝꯗꯦꯕ ꯑꯩꯉꯣꯟꯗ꯫ ꯋꯥ ꯑꯃꯅꯤ ꯉꯥꯡꯉ ꯉꯁꯥꯏ ꯆꯠꯈ꯭ꯔ ꯌꯥꯔꯕꯅꯦ꯫ ꯑꯩ ꯍꯧꯖꯤꯛ ꯄꯨꯡ 12:30ꯗ ꯑꯩ ꯑꯁꯤꯗ ꯃꯤꯇꯤꯡ ꯑꯃ ꯂꯩꯍꯧꯋꯦꯕ, ꯑꯩ ꯆꯠꯀꯦ ꯇꯧꯕꯅꯤ꯫ ꯁꯤ ꯃꯌꯥꯝ ꯐꯝꯃꯤ ꯃꯌꯥꯝꯁꯦ ꯑꯩꯅ ꯈꯜꯂꯦꯕ, ꯚꯣꯠꯀꯤꯅꯤ, ꯑꯃꯒꯤꯅꯤ ꯇꯧꯔ ꯑꯩꯅ ꯁꯤ ꯉꯥꯡꯉꯝꯃ ꯆꯠꯈꯤꯗꯣꯏꯁꯦ ꯀꯩꯅꯣ? ꯃꯤꯌꯥꯝ ꯈꯟꯕꯤꯌꯨ, ꯐꯥꯒꯤ ꯅꯠꯇꯦ ꯑꯩꯈꯣꯏꯁꯦ꯫ ꯊꯨꯒꯥꯏꯔꯒ ꯊꯝꯃꯕꯅꯤ꯫ ꯄꯨꯂꯤꯁ ꯁ꯭ꯇꯦꯁꯟ ꯆꯪꯉꯝꯅꯤ꯫ ꯀꯗꯥꯏꯗꯩ ꯂꯣ ꯆꯠꯅꯔꯤꯅꯣꯕ ꯁꯦ? ꯁꯤꯒꯤ ꯍꯪꯐꯝ ꯊꯣꯛꯄ ꯃꯌꯥꯝꯁꯦ ꯍꯪꯕꯁꯦ ꯆꯪꯉꯦꯕ ꯑꯩꯈꯣꯏꯗ꯫ ꯁꯨꯡꯌꯥ ꯌꯥꯔꯣꯏ꯫ ꯃꯌꯥꯝꯅ ꯍꯥꯏ, ꯃꯄꯨꯛ ꯍꯥꯡꯕ ꯃꯤꯗꯗꯤ ꯇꯧꯅꯤ꯫ ꯔꯦꯚꯣꯂꯨꯁꯟ ꯌꯥꯔꯣꯏ, ꯅꯪ ꯉꯥꯡꯉꯤꯗꯣ ꯑꯥꯏꯗꯤꯌꯦꯂꯤꯖꯝꯅ ꯍꯥꯏ꯫ ꯃꯄꯨꯛ ꯍꯥꯡꯕ ꯃꯤꯅ ꯔꯦꯚꯣꯂꯨꯁꯟ ꯇꯧꯗꯕꯅꯤ꯫ ꯃꯄꯨꯛ ꯍꯥꯡꯕ ꯅꯝꯊꯕꯤꯕ ꯃꯤ ꯉꯥꯛꯇꯅꯅꯤ ꯋꯥꯔꯜꯗ ꯊꯣꯛꯏꯕ ꯔꯦꯚꯣꯂꯨꯁꯟꯁꯦ꯫ ꯅꯨꯄꯤ ꯑꯉꯥꯡ, ꯅꯨꯄꯤ ꯑꯉꯥꯡ ꯌꯥꯝ ꯉꯥꯡꯉꯦ, "ꯌꯥꯔꯣꯏ, ꯑꯣꯖꯥ ꯃꯣꯍꯟ ꯁꯨꯡꯌꯥ ꯌꯥꯔꯣꯏ, ꯅꯨꯄꯤ ꯑꯉꯥꯡꯁꯤꯡ ꯌꯥꯔꯣꯏ"ꯅ꯫ ꯍꯧꯖꯤꯛ ꯂꯩ ꯃꯌꯥꯝꯁꯦ ꯍꯥꯏꯒꯦꯅ, ꯐꯅ ꯅꯪꯕ ꯃꯃꯥ ꯑꯃꯗ, "ꯅꯆꯥꯅꯨꯄꯤꯗꯣ ꯑꯃꯨꯛꯇ ꯌꯣꯜꯂꯨ, ꯍꯣꯔꯦꯟ ꯑꯩ ꯄꯩꯁꯥ ꯄꯨꯔꯛꯀꯦ" ꯍꯥꯏꯕꯗꯅꯦ, ꯐꯩ ꯐꯠꯇꯦ, ꯂꯥꯜꯂꯤ ꯂꯥꯟꯗꯦ ꯈꯪꯉꯣꯏꯗ꯭ꯔꯥ ꯅꯨꯄꯤꯗꯣ? ꯑꯆꯨꯝ ꯑꯔꯥꯟ ꯂꯣꯏ ꯈꯪꯕꯅꯤ, ꯂꯥꯏꯔꯔꯁꯨ, ꯂꯥꯏꯔꯤꯛ ꯍꯩꯇ꯭ꯔꯁꯨ꯫ Just don't brush it aside. ꯑꯐꯕ ꯀꯔꯤꯅꯣ, ꯑꯆꯨꯝꯕ ꯑꯔꯥꯟ ꯍꯥꯏꯁꯦ ꯑꯩꯈꯣꯏ ꯈꯪꯕ ꯀꯥꯎꯕ ꯋꯥꯠꯂꯛꯄꯗꯒꯤꯅꯦꯕ ꯑꯩꯈꯣꯏꯅ ꯁꯨꯝ ꯁꯣꯏꯔꯛꯏꯁꯦ꯫ ꯅꯨꯄꯤꯒꯤ ꯔꯣꯜ, ꯅꯨꯄꯤꯒꯤ ꯔꯣꯜ ꯍꯥꯏꯔꯒꯅꯦ, ꯁꯤꯗꯩꯁꯤꯗ ꯌꯥꯎꯁꯪ ꯂꯥꯛꯄꯗ ꯍꯧꯖꯤꯛ ꯉꯔꯥꯡꯁꯨ ꯐꯥꯒꯤ ꯇꯧꯅꯩ, "ꯇꯥꯃꯣ, ꯌꯥꯎꯁꯪ ꯃꯇꯝ ꯊꯣꯛꯂꯛꯀꯅꯨ, ꯇꯨꯝꯅꯦ ꯅꯪ" ꯑꯩꯅ꯫ ꯁꯤꯒꯤ ꯀꯜꯆꯔꯁꯦ ꯂꯩꯔꯒ ꯑꯗꯨꯗ ꯆꯪꯉꯤꯕ ꯄꯩꯁꯥ ꯃꯌꯥꯝꯗꯨꯗ ꯑꯃꯨꯛ ꯄꯩꯁꯥ ꯆꯥꯏꯑꯦꯅ ꯑꯃꯨꯛ ꯆꯩꯕꯤꯗꯣꯏꯅꯦꯕ ꯃꯌꯥꯝꯗꯨꯅ꯫ ꯀꯗꯥꯏꯗ ꯄꯤꯗꯣꯏꯅꯣ? MLA ꯀꯔꯤ ꯀꯔꯥꯁꯤ ꯀꯗꯥꯏꯗ ꯄꯩꯁꯥꯅꯣꯕ ꯃꯣꯏ ꯄꯤꯔꯛꯀꯗꯣꯏꯁꯦ? ꯑꯃꯨꯛꯇ ꯈꯟꯕꯤꯌꯨꯅꯦ, ꯀꯗꯥꯏꯗ ꯄꯤꯔꯛꯀꯗꯣꯏ? ꯑꯩꯁꯨ ꯍꯧꯖꯤꯛ MP ꯑꯣꯏꯔꯦ, ꯀꯗꯥꯏꯗ ꯄꯩꯁꯥꯅꯣ ꯑꯩ ꯍꯧꯖꯤꯛ? ꯑꯩ ꯆꯥꯔꯤ ꯇꯣꯂꯣꯞꯅꯤ, MPꯁꯨ ꯇꯣꯂꯣꯞꯅꯤ, MLAꯁꯨ ꯇꯣꯂꯣꯞ ꯆꯥꯔꯤꯅꯤ꯫ ꯁꯤꯒꯤ ꯀꯜꯆꯔꯁꯤꯗ ꯎꯪꯉ ꯎꯪꯉ ꯂꯩꯔꯒ ꯂꯩꯄꯥꯛꯀꯤ ꯏꯁꯨ ꯂꯥꯛꯄ ꯀꯥꯟꯗ ꯈꯟꯗ꯭ꯔꯦ꯫ ꯚꯣꯠ ꯍꯥꯏꯁꯦ ꯀꯩꯅꯣ? ꯑꯩꯅ ꯄꯥꯏꯔꯤꯕ MP ꯐꯝꯁꯦ ꯄꯤꯕꯥ ꯐꯝ ꯅꯠꯇꯦꯁꯦ꯫ ꯆꯍꯤ 5 ꯈꯛꯇꯅꯤ, ꯍꯧꯖꯤꯛ 3.5 ꯋꯥꯠꯂꯤ꯫ ꯑꯗꯨꯅ ꯍꯧꯖꯤꯛ ꯊꯕꯛ ꯀꯔꯤ ꯇꯧꯈ꯭ꯔꯦ, ꯀꯔꯤ ꯋꯥꯠꯍꯧꯔꯦꯁꯦ, ꯁꯤꯒꯤ ꯄꯣꯠ ꯑꯃ ꯆꯪꯉꯦ꯫ ꯁꯤꯅ ꯚꯣꯠ ꯈꯟꯕ ꯃꯇꯝꯗ ꯃꯌꯥꯝꯁꯦ ꯗꯥꯛꯇꯔ ꯈꯜꯂꯤ, ꯊꯕꯛ ꯈꯜꯂꯤ, ꯀꯔꯞꯁꯟ ꯇꯧꯋꯦ ꯍꯥꯏꯅꯗꯥꯏꯅꯦ ꯃꯌꯥꯝꯁꯦ, ꯄꯩꯁꯥ ꯄꯤꯖ ꯂꯧꯏ ꯂꯧꯏ ꯍꯥꯏꯗꯥꯏꯅꯦ, 40 ꯂꯥꯛꯁ ꯄꯤ꯫ ꯑꯗꯨ ꯑꯣꯏꯅ ꯊꯕꯛ ꯂꯧꯕ ꯃꯇꯝꯗ ꯀꯩꯗꯧꯒꯦ? ꯃꯌꯥꯝ ꯏꯟꯇꯔꯚ꯭ꯌꯨ ꯇꯧꯕ ꯃꯤ ꯑꯃ ꯂꯩꯕ꯭ꯔꯥ? ꯅꯠꯇ꯭ꯔ ꯄꯩꯈꯥ ꯂꯧꯕ ꯀꯥꯡꯕꯨ ꯑꯃ? ꯑꯗꯨ ꯈꯜꯂꯤꯅꯦ, ꯑꯗ ꯄꯩꯁꯥ ꯄꯤꯖꯕꯗꯨꯅ ꯀꯥꯔꯟ ꯇꯨꯔꯟ ꯂꯧꯕꯗꯩꯅꯦ ꯑꯩꯈꯣꯏ ꯐꯠꯂꯛꯇ꯭ꯔꯤꯁꯦ, ꯆꯨꯝ ꯆꯨꯝ ꯂꯧꯔꯗꯤ ꯃꯤꯁꯦ ꯐꯗꯧꯅꯤ ꯍꯥꯏꯅꯗꯥꯏꯅꯦ? ꯆꯞ ꯃꯥꯟꯅꯩ, ꯚꯣꯠꯇꯁꯨ ꯏꯟꯇꯔꯚ꯭ꯌꯨ ꯂꯧꯔꯤꯁꯦ ꯀꯅꯥꯅꯣ? ꯃꯤꯌꯥꯝ꯫ ꯊꯕꯛ ꯊꯥꯒꯦ, ꯑꯩꯈꯣꯏ ꯇꯧꯖꯒꯦ, ꯁꯤꯁꯦ MLA ꯑꯣꯏꯖꯒꯦ, MP ꯑꯣꯏꯖꯒꯦꯅ ꯊꯥꯔꯛꯏꯁꯤꯅ ꯉꯁꯥꯏ ꯀꯦꯟꯗꯤꯗꯦꯠ ꯃꯌꯥꯝꯗꯨꯅꯦꯕ꯫ ꯑꯗꯨꯗ ꯄꯩꯁꯥ ꯆꯥꯔ ꯆꯥꯔ ꯂꯩꯍꯧꯕ ꯃꯤꯌꯥꯝꯗꯨꯅ ꯑꯃꯨꯛ ꯑꯣꯟꯁꯤꯜꯂꯒ ꯐꯠꯇꯦꯅ ꯆꯩꯗꯣꯏꯅꯦꯕ꯫ ꯁꯦꯂꯦꯛꯁꯟ ꯇꯧꯔꯤꯅꯤ ꯃꯌꯥꯝꯗꯣ, ꯁꯤ ꯐꯩ, ꯃꯁꯤ ꯅꯨꯄꯥꯁꯤ ꯐꯩ, ꯃꯁꯤ ꯐꯠꯇꯦ, ꯑꯐ ꯐꯠꯇ ꯑꯩꯈꯣꯏ ꯒꯕꯔꯟ ꯇꯧꯒꯗꯣꯏꯅ꯫ ꯉꯁꯥꯏ ꯊꯕꯛ ꯂꯧꯕꯗ ꯏꯟꯇꯔꯚ꯭ꯌꯨ ꯇꯧꯔꯤꯕ, ꯑꯦꯛꯖꯥꯝ ꯇꯧꯔꯤꯕ ꯀꯥꯡꯕꯨꯁꯦ, MPSC ꯍꯥꯏꯔꯣ ꯑꯃ, ꯑꯗꯨꯃꯥꯏꯅ ꯃꯤꯌꯥꯝꯅ ꯊꯕꯛ ꯈꯜꯂꯤꯅꯦꯕ꯫ ꯄꯤꯕꯥ ꯐꯝ ꯅꯠꯇꯦꯕ, ꯆꯍꯤ 5 ꯑꯃ ꯊꯕꯛ ꯇꯧꯔꯒ ꯃꯤꯌꯥꯝꯒꯤ ꯊꯕꯛ ꯇꯧꯅꯕ ꯈꯟꯕꯅꯦꯕ꯫ ꯃꯗꯩꯗ ꯑꯩꯒꯤ ꯑꯣꯏꯖꯅ ꯄꯩꯁꯥ ꯈꯔ ꯂꯧꯁꯜꯍꯧꯕ, "ꯌꯥꯔꯦ, ꯌꯥꯔꯦ, ꯑꯩꯈꯣꯏ ꯀꯨꯂꯨꯞꯀꯤꯗꯤ ꯑꯩꯉꯣꯟꯗ ꯀꯩꯅꯣ 20,000ꯂ ꯀꯩꯅꯣ ꯊꯅꯝꯃꯣ, ꯌꯥꯔꯦ, ꯅꯪ ꯂꯥꯛꯑꯅꯨ" ꯍꯥꯏꯅ꯫ ꯑꯗꯨꯗꯨꯒ ꯇꯧꯔꯀꯥꯟꯗ ꯃꯅꯤꯄꯨꯔ ꯀꯥꯏꯔꯛꯏꯁꯦ ꯑꯩꯈꯣꯏꯅꯤ, ꯑꯩꯈꯣꯏꯗꯒꯤ ꯁꯣꯏꯕꯅꯦ꯫ ꯁꯤ ꯆꯨꯝꯊꯣꯛꯄ ꯉꯝꯒꯗ꯭ꯔꯥꯕ ꯑꯩꯈꯣꯏ ꯍꯟꯗꯛ ꯁꯒꯣꯜꯕꯟꯗ? ꯁꯤ ꯉꯝꯒꯗꯣꯔꯤꯕ꯭ꯔꯥꯕ ꯍꯟꯗꯛ? ꯇꯥꯃꯣ ꯂꯣꯀꯦꯟꯁꯦ ꯄꯩꯁꯥ ꯀꯌꯥꯝ ꯆꯪꯅ ꯊꯥꯗꯗꯣꯔꯤꯒꯦꯕ ꯃꯥꯁꯤꯗ? ꯍꯪꯉꯝꯃꯅꯤ ꯃꯌꯥꯝꯅ, "ꯀꯔꯣꯔ ꯀꯌꯥ ꯂꯦꯝꯃꯤ ꯅꯪꯕꯨ ꯂꯩꯔꯤꯕ ꯄꯩꯁꯥ? ꯑꯁꯤ ꯌꯥꯔꯝꯃꯣꯏꯗ, ꯑꯃꯁꯤꯗꯤ ꯌꯥꯝ ꯄꯥꯏꯔꯝꯅꯤꯅ ꯃꯟꯇ꯭ꯔꯤ ꯑꯣꯏꯕꯅꯤꯅ"꯫ ꯅꯠꯇ꯭ꯔꯣ? ꯁꯤ ꯉꯥꯛꯇ ꯅꯠꯇ꯭ꯔꯣ? ꯑꯝꯇ ꯀꯥꯍꯜꯍꯧꯔꯁꯦ꯫ ꯄꯩꯁꯥ ꯃꯌꯥꯝ ꯃꯌꯥꯝꯒꯤ ꯆꯥꯅ ꯊꯛꯅꯕ ꯈꯔ ꯇꯧꯕꯗꯨ ꯅꯠꯇꯅꯅꯦ, ꯑꯗꯨꯝꯕ ꯇꯧꯗꯕꯤꯗꯅꯦ, ꯁꯒꯣꯜꯕꯟꯁꯦ ꯏꯝꯐꯥꯜ ꯃꯌꯥꯏꯅꯤ, ꯂꯥꯏꯔꯤꯛ ꯍꯩꯕ ꯁꯍꯔꯒꯤ ꯃꯆꯥ ꯉꯥꯛꯇꯅꯤ꯫ ꯑꯁꯤꯒꯨꯝꯕ ꯍꯥꯟꯅꯗꯒꯤ MCUꯗꯒꯤ ꯌꯥꯎꯗꯅ ꯂꯥꯛꯑꯕ ꯃꯅꯤꯄꯨꯔꯤ ꯈꯟꯅꯕ, ꯍꯧꯖꯤꯛ ꯍꯧꯖꯤꯛꯁꯨ ꯑꯩꯅ ꯋꯥꯔꯤ ꯁꯥꯕꯗ ꯇꯥꯃꯣꯁꯦ ꯃꯃꯥꯡꯗꯁꯨ ꯍꯥꯏꯔꯝꯃꯅꯤ, ꯋꯥꯔꯤ ꯁꯥꯗꯣꯛ ꯇꯥꯊꯣꯛ ꯇꯥꯁꯤꯟꯅꯔꯒ ꯍꯌꯦꯡ ꯄꯣꯂꯤꯇꯤꯛꯁꯀꯤ ꯋꯥꯔꯤ ꯁꯥꯔꯛꯄ, ꯂꯩꯄꯥꯛꯀꯤ ꯁ꯭ꯇ꯭ꯔꯦꯇꯦꯖꯤ ꯍꯣꯠꯂꯛꯄꯗ ꯋꯥꯔꯤ ꯁꯥꯕ ꯌꯥꯕ ꯃꯤ ꯍꯥꯏꯕ ꯑꯃ ꯂꯩꯌꯦꯕ꯫ ꯑꯗꯨ ꯅꯠꯇꯅ ꯑꯁꯤꯒꯤ ꯀꯃꯤꯁꯟ ꯇꯧꯅꯤ, ꯑꯗꯨꯒꯤ ꯃꯥꯏꯕꯝ ꯀꯣꯡꯕꯗꯨꯗ ꯊꯕꯛꯇꯣ ꯄꯤꯈꯣꯅ ꯑꯗꯨ ꯈꯛꯇꯗ ꯇꯧꯕ ꯂꯩꯕ ꯀꯥꯡꯕꯨꯗꯨꯗꯗꯤ ꯑꯩꯈꯣꯏꯅ ꯉꯁꯤ ꯁꯥꯅꯤꯡꯉꯤꯕꯁꯤ ꯏꯟꯗꯤꯌꯥ ꯒꯚꯔꯟꯃꯦꯟ ꯇꯧꯔꯛꯏꯁꯦ ꯀꯔꯤꯅꯣ ꯍꯥꯏꯁꯦ ꯁꯥꯕꯗ ꯄꯥꯎ ꯐꯥꯎꯅꯧ ꯌꯥꯔꯣꯏꯕ꯫ ꯑꯗꯨꯅ ꯂꯩꯄꯥꯛꯀꯤ ꯄꯦꯁꯟ ꯌꯥꯎꯔꯒ ꯃꯤꯒꯤ ꯍꯥꯟꯅ ꯁ꯭ꯇꯨꯗꯦꯟ ꯑꯦꯛꯇꯤꯚꯤꯖꯝꯗꯁꯨ ꯌꯥꯎꯖꯔꯛꯄ, ꯂꯥꯏꯔꯤꯛ ꯂꯥꯏꯁꯨ ꯍꯩꯕ ꯃꯈꯣꯏꯒꯨꯝꯕꯁꯤ ꯁꯦꯟ ꯇꯤꯡꯍꯟꯗꯕꯤꯗ ꯑꯃꯨꯛꯇꯪ ꯊꯥꯒꯠꯄ ꯉꯝꯕ ꯍꯥꯏꯁꯦ, ꯁꯤꯅꯦꯕ ꯑꯩꯅ ꯍꯧꯖꯤꯛ ꯃꯌꯥꯝꯗ ꯍꯪꯉꯝꯗꯣꯏꯁꯦ꯫ ꯑꯍꯣꯡꯕ ꯂꯥꯛꯄ ꯍꯥꯏꯁꯦ ꯑꯗꯩ ꯍꯧꯗꯣꯏꯅꯤ꯫ ꯑꯗꯨꯒꯨꯝꯕ ꯃꯤꯁꯦ ꯈꯟꯕ ꯑꯃ ꯆꯪꯅꯤ ꯑꯩꯈꯣꯏꯗ꯫ ꯑꯗꯨ ꯅꯠꯇꯅ ꯁꯨꯝ ꯃꯤꯇꯤꯡ ꯑꯃ ꯇꯧꯔꯦꯅ ꯚꯣꯠ ꯈꯣꯝꯃꯝꯃꯒ ꯇꯥꯃꯣ ꯂꯣꯀꯦꯟꯒꯤ ꯈꯔ ꯍꯥꯏꯔꯒ ꯁꯨꯝ ꯆꯠꯈꯤꯕꯗꯣ ꯑꯩꯉꯣꯟꯗ ꯍꯩꯅꯗꯕꯩꯅꯦ ꯑꯩ ꯍꯥꯏꯔꯛꯏꯁꯦ꯫ ꯃꯁꯥꯒꯤ ꯑꯦꯛꯇꯤꯚꯤꯖꯝꯗ ꯌꯥꯎꯔꯛꯑꯕ, ꯃꯅꯤꯄꯨꯔꯒꯤ ꯁ꯭ꯇꯨꯗꯦꯟ ꯃꯨꯚꯃꯦꯟꯒꯤ ꯂꯤꯗꯔ ꯑꯣꯏꯗꯅ ꯂꯥꯛꯑꯕ, ꯃꯁꯥ ꯂꯥꯏꯔꯤꯛ ꯂꯥꯏꯁꯨ ꯍꯩꯕ ꯀꯥꯡꯕꯨꯁꯦ ꯍꯧꯖꯤꯛ ꯃꯌꯥꯝꯅ ꯄꯩꯁꯥꯃꯨꯛ ꯇꯤꯡꯍꯟꯗꯣꯏꯅꯦꯕꯁꯦ ꯚꯣꯠꯇ꯫ ꯃꯌꯥꯝꯅ ꯈꯥꯏꯔꯒ ꯑꯣꯏꯅ ꯊꯤꯜꯂꯨ ꯇꯥꯃꯣ ꯂꯣꯀꯦꯟꯗ꯫ ꯆꯥꯛ ꯆꯥꯕꯒꯤꯅꯦ, ꯇꯥꯃꯣ ꯂꯣꯀꯦꯟꯗ ꯅꯪꯉꯣꯟꯗꯒꯤ 20,000 ꯑꯃ 30 ꯑꯃ ꯄꯤꯔꯛꯑꯣ ꯍꯥꯏꯕ ꯃꯍꯨꯠꯇꯅꯦ, "ꯂꯣꯀꯦꯟ, ꯑꯩ ꯁꯤꯗ ꯅꯪ ꯑꯃꯨꯛꯇ ꯂꯥꯛꯑꯣꯕ ꯏꯕꯨꯡꯉꯣ, ꯆꯥꯛ ꯁꯨꯃꯥꯏꯅ ꯁꯤꯜꯂꯤ ꯑꯃ, ꯅꯪ ꯑꯃꯨꯛꯇ ꯂꯥꯛꯎ"꯫ ꯑꯗꯨ ꯀꯧꯕ ꯉꯝꯃꯛꯄ ꯃꯇꯝꯗꯨꯗꯅꯦꯕ ꯇ꯭ꯔꯨ ꯂꯤꯗꯔ ꯊꯣꯛꯂꯛꯀꯗꯣꯏꯁꯦ, ꯃꯤꯌꯥꯝꯒꯤ ꯂꯨꯆꯤꯡꯕ ꯊꯣꯛꯂꯛꯀꯗꯣꯏꯁꯦ꯫ ꯑꯩꯅ ꯁꯤ ꯇꯧꯍꯧꯗ꯭ꯔꯗꯤ ꯃꯊꯪꯗ ꯚꯣꯠ ꯀꯥꯔꯔꯣꯏꯅ ꯇꯧꯔꯦ꯫ ꯑꯗꯨꯅ ꯑꯩ ꯅꯍꯥꯟ ꯍꯥꯏꯔꯛꯏꯗꯣ, ꯑꯩ ꯀꯥꯎ ꯀꯥꯔꯣꯏꯗꯣ, ꯑꯩ ꯊꯕꯛ ꯆꯍꯤ 3.5 ꯋꯥꯠꯂꯤ, ꯊꯕꯛ ꯂꯣꯏꯁꯤꯟꯗ ꯌꯥꯗꯦ ꯍꯥꯏꯁꯦ꯫ ꯁꯨꯃꯥꯏꯅ ꯃꯌꯥꯝꯅꯗꯤ ꯑꯣꯖꯥ ꯏꯕꯨꯡꯉꯣ ꯉꯥꯡꯉꯤ, ꯑꯣꯖꯥ ꯏꯕꯨꯡꯉꯣ ꯉꯥꯡꯉꯤꯁꯦ ꯀꯗꯥꯏꯗꯒꯤ ꯊꯣꯛꯂꯛꯏꯅꯣꯗ, ꯉꯁꯥꯏ ꯃꯤꯌꯥꯝꯗꯨꯒꯤ ꯊꯣꯛꯈ꯭ꯔꯤꯅꯦꯕ ꯑꯩꯁꯦ꯫ ꯃꯤꯌꯥꯝ ꯌꯥꯎꯔꯝꯗꯕ ꯑꯩꯁꯦ ꯑꯣꯖꯥ ꯏꯕꯨꯡꯉꯣ ꯁꯨꯃꯥꯏꯅ ꯂꯦꯞꯈꯤꯗ꯭ꯔꯅꯦ ꯉꯁꯤ? ꯀꯩꯁꯨ ꯅꯠꯇꯦ꯫ ꯑꯣꯖꯥ ꯍꯥꯟꯅ ꯃꯤ ꯀꯦꯕꯤꯅꯦꯠ ꯃꯤꯅꯤꯁꯇꯔ ꯑꯣꯏꯔꯝꯕ ꯃꯌꯥꯝꯁꯤꯒ ꯑꯩꯒ ꯄꯨꯜꯂ ꯐꯝꯃꯤꯁꯤꯕꯨ ꯉꯝꯃꯝꯒꯗ꯭ꯔꯕ ꯁꯨꯃꯥꯏꯅ? ꯃꯤꯌꯥꯝꯅ ꯏꯟꯁꯤꯜꯂꯛꯄꯒꯤ ꯂꯥꯛꯏꯅꯤ ꯁꯤꯗ꯫ ꯃꯤꯌꯥꯝꯒꯤ ꯃꯤꯍꯨꯠ ꯑꯩꯁꯦ ꯁꯤꯅꯦꯕ꯫ ꯁꯤ ꯑꯃꯨꯛꯇ ꯇꯥꯍꯟꯁꯤ, ꯑꯗꯨꯒ ꯑꯁꯣꯏ ꯑꯉꯥꯝ ꯆꯨꯝꯊꯣꯛꯄ ꯉꯝꯕ, ꯃꯁꯥꯒꯤ ꯁ꯭ꯄꯤꯔꯤꯠ ꯌꯥꯎꯖꯔꯛꯄ, ꯃꯃꯥ ꯃꯄꯥ ꯏꯅꯥꯛ ꯈꯨꯜꯂꯤ ꯑꯗꯨ ꯂꯦꯞꯄꯝꯃꯦꯅ ꯀꯨꯝꯃꯛꯄ ꯅꯠꯇꯕ, ꯂꯩꯄꯥꯛꯀꯤ ꯇꯧꯅꯤꯡꯕꯗꯒꯤ ꯑꯩꯈꯣꯏꯁꯨ ꯑꯉꯥꯡ ꯑꯣꯏ ꯑꯗꯨꯝ ꯌꯥꯎ ꯂꯥꯛꯑꯝꯃꯦ꯫ ꯑꯗꯨꯝ ꯃꯁꯥ ꯈꯔ ꯌꯥꯎꯖꯔꯛꯄ, ꯄꯦꯁꯟ ꯌꯥꯎꯕ ꯃꯤꯁꯤꯡꯁꯦ ꯑꯩꯈꯣꯏ ꯒ꯭ꯔꯨꯝ ꯇꯧꯕ ꯃꯊꯧ ꯇꯥꯏ꯫ ꯑꯗꯨꯅ ꯑꯩꯅ ꯂꯣꯏꯁꯤꯜꯂꯛꯄꯗ ꯍꯥꯏꯖꯅꯤꯡꯕꯁꯤ, ꯑꯩꯈꯣꯏꯒꯤ ꯂꯥꯛꯏꯕ ꯏꯂꯦꯛꯁꯟꯗ ꯇꯥꯃꯣ ꯂꯣꯀꯦꯟꯁꯦ ꯑꯩꯈꯣꯏ ꯀꯪꯒ꯭ꯔꯦꯁ ꯃꯤ ꯀꯥꯡꯕꯨꯅ ꯆꯩꯔꯦ, ꯚꯣꯠ ꯈꯣꯝꯃꯦꯅ꯫ ꯈꯣꯝꯗ ꯌꯥꯗꯦ꯫ ꯄꯣꯂꯤꯇꯤꯛꯁ ꯄꯥꯋꯔꯗꯨ ꯄꯥꯏꯅ ꯍꯣꯠꯅꯗꯣꯏꯅꯤ꯫ ꯄꯥꯋꯔꯗꯨ ꯄꯥꯏꯔꯝꯃꯒꯗꯤ ꯑꯩꯈꯣꯏ ꯁꯨꯃꯥꯏꯅ ꯁꯨꯡꯊꯣꯛ ꯊꯣꯛꯑꯣꯏꯕ꯫ ꯑꯩꯅ ꯌꯥꯎꯕ ꯄꯥꯔꯇꯤꯗꯨꯅ ꯁꯨꯃꯥꯏꯅ ꯇꯧꯔꯝꯃꯗꯤ ꯅꯪ ꯃꯤꯀꯨꯞ ꯐꯥꯎ ꯀꯨꯞꯄꯣꯏ, ꯑꯩ ꯊꯣꯛꯂꯛꯀꯅꯤ꯫ ꯁꯨꯡꯉꯝ ꯉꯝꯃꯣꯏꯕ ꯐꯝꯕ, MPꯅꯤ, MLAꯅꯤ ꯀꯥꯏꯅꯒ ꯐꯝꯕ ꯉꯝꯒꯗꯧꯕ ꯃꯤ ꯅꯠꯇꯦꯕ ꯑꯩ꯫ ꯑꯗꯨꯅ ꯑꯩꯅ ꯇ꯭ꯔꯁ ꯂꯩꯖꯕꯩꯅꯤ꯫ ꯄꯣꯂꯤꯇꯤꯛꯁꯁꯦ ꯑꯩꯈꯣꯏ ꯄꯥꯏꯗ ꯌꯥꯗꯦ꯫ ꯁꯤꯒꯤ ꯖꯤ ꯖꯤ ꯍꯥꯏꯔꯒ ꯍꯧꯖꯤꯛ ꯐꯥꯎꯕ ꯇꯧꯔꯤꯕ, ꯃꯣꯏꯅ ꯇꯧꯔꯤꯕ ꯑꯁꯤꯒꯤ ꯀꯜꯆꯔꯁꯤꯗꯤꯕ ꯁꯨꯡꯎꯠ ꯎꯁꯤꯠꯂꯣꯏ ꯃꯤꯅ꯫ ꯁꯨꯡꯎꯠ ꯎꯁꯤꯠꯂꯣꯏ꯫ ꯍꯧꯖꯤꯛ ꯍꯧꯖꯤꯛꯁꯨ ꯑꯩꯈꯣꯏꯒꯤ ꯄꯥꯔꯇꯤꯁꯦ ꯅꯦꯒꯣꯁꯤꯌꯦꯁꯟ, ꯑꯩ ꯁꯤꯅ ꯂꯣꯏꯁꯤꯟꯖꯒꯦ꯫ ꯉꯁꯤ ꯂꯩꯔꯤꯕꯁꯦ ꯗꯦꯜꯂꯤꯒ ꯏꯝꯐꯥꯜꯒ ꯂꯩꯅꯔꯤꯕ ꯔꯤꯂꯦꯁꯟꯁꯤꯞ, ꯃꯅꯤꯄꯨꯔꯒ ꯏꯟꯗꯤꯌꯥ ꯍꯥꯏꯕꯁꯤꯒ ꯂꯩꯅꯔꯤꯕ ꯔꯤꯂꯦꯁꯟꯁꯤꯞꯀꯤ ꯗꯥꯏꯅꯥꯃꯤꯛꯁꯦ ꯒꯚꯔꯟꯃꯦꯟꯠ ꯇꯨ ꯒꯚꯔꯟꯃꯦꯟꯠ ꯈꯛꯇ ꯅꯠꯇꯦ, ꯋꯤꯗꯤꯟ ꯗ ꯄꯥꯔꯇꯤꯁꯨ ꯑꯗꯨꯝ ꯊꯣꯛꯀꯅꯤ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯔꯛꯇꯁꯨ ꯍꯥꯏꯔꯥꯔꯀꯤꯒꯤ ꯔꯤꯂꯦꯁꯟꯁꯤꯞ ꯑꯃ ꯂꯩꯕꯅꯤ꯫ ꯁꯦꯟꯇꯔ, ꯔꯤꯖꯅꯦꯜ ꯍꯥꯏꯁꯦ ꯑꯝꯇ ꯍꯥꯏꯖꯧꯒꯦ꯫ ꯀꯦꯔꯦꯂꯥ ꯃꯆꯥꯁꯤ ꯀꯃꯥꯏꯅ ꯁꯦꯟꯇꯔ ꯑꯣꯏꯔꯤꯅꯣ? ꯑꯣꯔꯤꯁꯥ ꯃꯆꯥꯅ ꯀꯃꯥꯏꯅ ꯁꯦꯟꯇꯔ ꯑꯣꯏꯔꯒ ꯃꯅꯤꯄꯨꯔꯒꯤ ꯄꯣꯂꯤꯇꯤꯁꯤꯌꯥꯟꯅ ꯀꯩꯗꯧꯕꯩ ꯁꯦꯟꯇꯔ ꯑꯣꯏꯔꯣꯏꯗꯣꯏꯅꯣꯕ? ꯅꯦꯁꯅꯦꯜ ꯂꯤꯗꯔ ꯍꯥꯏꯁꯦ ꯀꯅꯥꯅꯣ? ꯃꯤ ꯑꯁꯥꯃꯤꯁ ꯃꯆꯥ ꯑꯃ ꯑꯣꯏꯔꯝꯒꯅꯤ, ꯀꯦꯔꯦꯂꯥ ꯃꯆꯥ ꯑꯃ ꯑꯣꯏꯔꯝꯒꯅꯤ, ꯃꯍꯥꯔꯥꯁꯇ꯭ꯔ ꯃꯆꯥ ꯑꯣꯏꯔꯝꯒꯅꯤ꯫ ꯃꯣꯏꯅ ꯁꯦꯟꯇꯔ ꯂꯤꯗꯔ ꯑꯣꯏ ꯉꯝꯃꯒ ꯑꯩꯈꯣꯏꯅ ꯀꯩꯗꯧꯕꯩ ꯑꯣꯏ ꯌꯥꯔꯣꯏꯗꯣꯏꯅꯣꯕ? What is centre? ꯑꯗꯨꯅ ꯍꯧꯖꯤꯛꯁꯦ ꯍꯦꯛ ꯇꯧꯕ ꯀꯩꯅꯣꯝꯃ ꯉꯥꯡꯉꯛꯄꯒ ꯗꯥꯏꯅꯥꯃꯤꯛ ꯁꯣꯏꯅꯤ꯫ ꯏꯐ ꯑꯩꯅ ꯀꯩꯒꯨꯝꯕꯅꯦ ꯑꯣꯇꯣꯕꯥꯏꯑꯣꯒ꯭ꯔꯥꯐꯤ ꯏꯕꯗ ꯁꯦꯕꯥꯛ ꯐꯥꯂꯛꯀꯅꯤ, ꯍꯌꯦꯡ ꯈꯪꯉꯛꯀꯅꯤ꯫ ꯗꯦꯜꯂꯤꯒ ꯏꯝꯐꯥꯜꯒ ꯅꯦꯒꯣꯁꯤꯌꯦꯠ ꯇꯧꯕꯁꯦ ꯋꯤꯗꯤꯟ ꯗ ꯄꯥꯔꯇꯤꯁꯨ ꯇꯧꯔꯤꯅꯤ꯫ ꯑꯦꯛꯖꯥꯝꯄꯜ ꯑꯩꯅ ꯍꯦꯛ ꯄꯕ꯭ꯂꯤꯛꯇ ꯉꯥꯡꯖꯒꯦꯗꯣ, ꯇ꯭ꯋꯤꯇꯔ ꯊꯥꯔꯛꯈꯤꯕ ꯅꯤꯡꯁꯤꯡꯕꯤꯍꯧꯕ꯭ꯔꯥ ꯆꯤꯗꯝꯕꯔꯝꯅ? ꯆꯤꯗꯝꯕꯔꯝꯅ ꯇ꯭ꯋꯤꯇꯔ ꯇꯧꯈꯤꯕ ꯋꯥ ꯑꯃ ꯊꯣꯛꯂꯛꯈꯤꯗꯅ, ꯃꯅꯤꯄꯨꯔꯗ ꯁꯨꯃꯥꯏꯅ ꯀꯨꯀꯤ ꯅꯥꯒꯥꯒꯤ ꯑꯣꯇꯣꯅꯣꯃꯤ ꯑꯃꯃꯝ ꯁꯦꯝꯃꯒ ꯐꯔꯅꯤ, ꯄꯤꯁꯐꯨꯜ ꯑꯣꯏꯔꯛꯀꯅꯤꯅ꯫ ꯅꯦꯒꯣꯁꯤꯌꯦꯁꯟ ꯀꯃꯥꯏꯅ ꯇꯧꯈꯤ? ꯃꯌꯥꯝ ꯐꯝꯃꯤ ꯃꯌꯥꯝꯁꯤꯗ ꯆꯦ ꯁꯥꯏꯟ ꯇꯧꯔ ꯈꯨꯗꯛꯇ ꯀꯥꯞꯄꯛꯏꯅꯤ, ꯐꯣꯟꯗ ꯕꯣꯕꯤ ꯕꯣꯕꯤ ꯂꯥꯎꯁꯜꯂꯦ, "ꯑꯩ ꯆꯠꯂꯣꯏꯅ"꯫ ꯍꯥꯏ ꯀꯃꯥꯟ ꯍꯦꯗꯀ꯭ꯋꯥꯔꯇꯔꯗ ꯃꯌꯥꯝꯅ ꯍꯥꯏꯔꯛꯄ ꯆꯠꯂꯤꯅꯦ, ꯑꯦꯁ ꯔꯦꯄ꯭ꯔꯖꯦꯟꯇꯦꯇꯤꯚ꯫ ꯌꯦꯠꯅꯔꯒ ꯉꯥꯡꯅꯔꯒ ꯐꯣꯟꯗ ꯃꯣꯏꯅ ꯂꯥꯎꯔꯛꯄ, ꯃꯣꯏꯅ ꯊꯥꯖꯤꯜꯂꯛꯄ ꯆꯦꯗꯨꯒꯅꯤ ꯂꯧꯊꯣꯛꯏꯗꯣ꯫ This is an example. Congress ꯑꯗꯨ ꯎꯈ꯭ꯔꯕꯅꯤ ꯏꯃꯤꯠꯅ, ꯑꯩ ꯌꯥꯎꯔꯛꯑꯀꯥꯟꯗ꯫ ꯍꯥꯟꯅ ꯋꯥꯔꯤ ꯑꯣꯏꯅ ꯇꯥꯕꯅꯤꯅ ꯁꯨꯃꯥꯏꯅ ꯁꯦꯟꯇꯔꯗ ꯁꯨꯃꯥꯏꯅ ꯃꯨꯛꯅꯕ ꯉꯝꯃꯦꯅ꯫ ꯏꯃꯥꯡꯃꯛꯇꯗ ꯊꯣꯛꯈꯤꯕ ꯍꯟꯗꯛ ꯃꯌꯥꯝꯅ ꯈꯪꯍꯧꯕ ꯏꯟꯁꯤꯗꯦꯟꯗꯨꯅꯤ꯫ ꯄꯥꯔꯇꯤꯒꯤ ꯂꯤꯗꯔ ꯃꯌꯥꯝꯅ ꯑꯗꯨꯗꯤ ꯇꯧꯔꯛꯀꯅꯨ ꯍꯥꯏꯅ ꯏꯄꯥꯎ ꯏꯕꯣꯕꯤꯗꯤ ꯁꯤ ꯆꯤꯗꯝꯕꯔꯝꯁꯤ ꯀꯅꯥꯅꯣ ꯍꯪꯒꯠꯂꯛꯏꯅꯤ ꯐꯣꯟꯗ ꯃꯤꯒꯤ ꯁꯦꯟꯇ꯭ꯔꯦꯜ ꯂꯤꯗꯔꯗꯨꯗ꯫ ꯑꯗꯨꯒꯤ ꯒꯠ ꯌꯥꯎꯕ ꯑꯃ ꯃꯊꯧ ꯇꯥꯏ꯫ ꯃꯤꯅ ꯐꯝꯃꯨ ꯐꯝ, ꯆꯣꯡꯉꯨ ꯆꯣꯡ ꯇꯧꯔꯒ ꯖꯤ ꯑꯅ ꯁꯔꯀꯥꯔ ꯑꯃ ꯁꯦꯝꯕꯤꯔꯛꯑꯅꯤ, ꯄꯤꯔꯛꯑꯅꯤꯅ ꯇꯧꯔꯒ ꯁꯣꯝꯗ ꯃꯃꯥ ꯃꯄꯤ ꯐꯤ ꯆꯤꯡꯊꯣꯛ ꯂꯩꯁꯨ ꯎꯗꯈꯩ ꯂꯩꯕ ꯀꯥꯡꯕꯨꯁꯤꯕꯨ ꯄꯩꯁꯥ ꯄꯥꯏ ꯃꯇꯝꯗꯨ ꯀꯥꯎꯈꯤꯗꯧꯕ ꯃꯤ ꯑꯣꯏꯔꯒꯗꯤ ꯑꯩꯈꯣꯏꯁꯦ ꯁꯨꯝ ꯍꯟꯖꯟ ꯍꯟꯖꯟ ꯂꯨꯞꯀꯦꯗꯅꯦ꯫ ꯑꯗꯨꯅ ꯁꯒꯣꯜꯕꯟꯗ ꯊꯤꯡꯍꯧꯒꯦꯗꯤ ꯑꯦꯂꯤꯠꯅꯦ ꯍꯥꯏꯔꯕꯅꯤꯅ, ꯂꯥꯏꯔꯤꯛ ꯂꯥꯏꯁꯨ ꯍꯩꯕꯅꯤꯅ, ꯃꯗꯨꯒꯤ ꯊꯤꯡꯕꯒꯤ ꯐꯥꯔꯁ ꯁ꯭ꯇ꯭ꯔꯒꯜꯁꯦ ꯃꯁꯤ ꯑꯣꯏꯐꯝ ꯊꯣꯛꯏ ꯁꯤꯅꯦ ꯑꯩꯅ ꯍꯥꯏꯁꯦ꯫ ꯏꯝꯐꯥꯜ ꯃꯅꯨꯡꯗ ꯂꯩꯕꯁꯤꯗꯒꯤ ꯍꯧꯕꯤꯌꯨ꯫ ꯃꯤꯄꯨꯝ ꯈꯨꯗꯤꯡꯃꯛ ꯄꯔꯐꯦꯛ ꯑꯣꯏꯗꯦ, ꯑꯩꯁꯨ ꯑꯣꯏꯗꯦ, ꯇꯥꯃꯣ ꯂꯣꯀꯦꯟꯒꯤꯁꯨ ꯑꯁꯣꯏꯕ ꯑꯁꯣꯟꯕ ꯂꯩꯔꯝꯒꯅꯤ, ꯃꯤꯑꯣꯏꯕꯒꯤ ꯍꯧꯅꯁꯥꯅꯤ꯫ ꯌꯨꯙꯤꯁꯊꯤꯔ ꯐꯥꯎꯕ ꯃꯤ ꯀꯩꯅꯣ ꯅꯠꯇꯦ, ꯄꯔꯐꯦꯛ ꯅꯠꯇꯦ꯫ ꯂꯣꯔꯗ ꯀ꯭ꯔꯤꯁꯅꯁꯨ ꯄꯔꯐꯦꯛ ꯑꯣꯏꯗꯕꯩ ꯁꯤꯔꯤꯅꯦ ꯍꯥꯏꯔꯤꯅꯤ꯫ ꯃꯤ ꯍꯥꯏꯁꯤ ꯃꯥꯏ ꯂꯩꯔꯝꯒꯅꯤ, ꯕꯠ ꯂꯩꯕꯁꯤꯗ ꯆꯦꯂꯦꯟꯖꯦꯁ ꯃꯌꯥꯝꯁꯤꯗ ꯀꯔꯝꯕ ꯃꯤꯅ ꯀꯔꯝꯕ ꯊꯥꯒꯠꯂꯒ, ꯀꯔꯝꯕ ꯃꯈꯜꯒꯤ ꯏꯂꯦꯛꯁꯟ ꯇꯧꯔ ꯊꯥꯒꯠꯂꯀꯥꯟꯗ ꯃꯤꯁꯦ ꯍꯦꯟꯅ ꯁꯦꯡꯉꯛꯀꯗꯒꯦꯁꯦ, ꯃꯁꯤ ꯈꯟꯕꯤꯔꯦ ꯍꯥꯏꯔ ꯀꯥꯟꯗ, ꯀꯔꯤꯒꯨꯝꯕ ꯏꯂꯦꯛꯁꯟ ꯇꯧꯔꯛꯄ ꯃꯊꯪꯗ ꯃꯅꯤꯄꯨꯔ ꯏꯃꯥꯕꯨ ꯁꯨꯃꯥꯏꯅ ꯖꯤ ꯖꯤ ꯇꯧꯔꯒ ꯗꯦꯜꯂꯤꯅ ꯍꯥꯏꯕ ꯌꯥꯔꯤꯈꯩ ꯆꯠꯂꯒꯅꯦ, ꯇꯨꯝꯍꯜꯂꯤꯕ ꯀꯥꯡꯕꯨꯁꯦ ꯁꯥꯒꯩ ꯅꯥꯇꯩ ꯑꯣꯏꯒꯦ ꯑꯣꯏꯁꯅꯨ, ꯃꯔꯤ ꯃꯇꯥ ꯑꯣꯏꯒꯦ ꯑꯣꯏꯁꯅꯨ, ꯏꯃꯥ ꯂꯩꯕꯥꯛꯄꯨ ꯇꯁꯦꯡꯅ ꯅꯨꯡꯁꯤꯔꯕ, ꯏꯁꯥꯅ ꯏꯁꯥꯕꯨ ꯏꯖꯠ ꯂꯩꯅ ꯂꯧꯖꯕ ꯑꯣꯏꯔꯒꯗꯤ ꯂꯥꯛꯇꯅ ꯂꯪꯕꯤꯈꯣ, ꯑꯗꯨꯒ ꯑꯅꯧꯕ ꯁꯔꯀꯥꯔ ꯑꯃ ꯑꯩꯈꯣꯏꯒ ꯁꯦꯝꯃꯤꯟꯅꯅꯕ꯫